ꯄꯨꯝꯅꯃꯛꯄꯨ ꯃꯅꯤꯄꯨꯔ ꯍꯣꯔꯔ ꯌꯨꯇꯨꯕ ꯆꯦꯅꯦꯜꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯅꯣꯜꯂꯨꯛꯅ ꯈꯨꯔꯨꯝꯖꯔꯤ꯫ ꯃꯊꯪ ꯃꯅꯥꯎ ꯀꯥꯏꯗꯅ ꯆꯠꯊꯖꯔꯛꯂꯤꯕ ꯑꯩꯈꯣꯏꯒꯤ ꯏꯄꯤꯁꯣꯗ ꯅꯥꯏꯅ ꯆꯠꯊꯖꯔꯛꯂꯤꯕ ꯂꯣꯏꯁꯤꯟꯈꯤꯗ꯭ꯔꯕ ꯗꯥꯏꯔꯤꯒꯤ 19ꯁꯨꯕ ꯁꯔꯨꯛ ꯃꯌꯥꯝꯗ ꯈꯨꯠꯁꯤꯟꯅꯖꯒꯦ꯫ ꯋꯥꯔꯤ ꯑꯁꯤꯕꯨ ꯏꯕꯤꯔꯛꯄ ꯔꯁꯇꯝ ꯅꯥꯎꯔꯦꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯔꯣꯖꯤꯒꯤ ꯋꯥꯜꯒꯤ ꯕꯣꯛꯁꯇꯨꯒꯤ ꯃꯤꯡꯁꯦꯜꯒꯤ ꯃꯄꯥꯗꯨꯗ ꯕꯦꯜꯀꯣꯅꯤꯗꯨꯒꯤ ꯊꯣꯡꯅꯥꯎ ꯃꯄꯥꯒ ꯆꯞ ꯃꯥꯟꯅꯩ, ꯆꯞ ꯆꯥꯅꯩ꯫ ꯔꯣꯖꯤꯅꯁꯨ ꯁꯨꯝ ꯀꯥꯗꯨꯒꯤ ꯑꯀꯣꯏꯕ ꯋꯥꯜꯗꯨꯗ ꯃꯈꯨꯠꯅ ꯃꯥ ꯃꯥꯗꯨꯅ ꯂꯥꯛꯄꯗ ꯋꯥꯜ ꯕꯣꯛꯁꯇꯨꯒꯤ ꯃꯤꯡꯁꯦꯜꯗꯨꯗ ꯀꯅꯥꯒꯨꯝꯕꯤ ꯑꯃꯒꯤ ꯃꯃꯤ ꯇꯥꯗꯨꯅ ꯂꯩꯕꯗꯨ ꯎꯔꯦ꯫ ꯇꯥꯔꯤꯕ ꯃꯃꯤꯗꯨ ꯀꯅꯥ, ꯃꯥꯒꯤ ꯀꯥꯗꯨꯒꯤ ꯕꯦꯜꯀꯣꯅꯤ ꯃꯄꯥꯗꯨꯗ ꯐꯥꯠꯂꯤꯕ ꯊꯣꯡꯅꯥꯎꯗꯨꯒꯤ ꯋꯥꯡꯃꯗ ꯂꯦꯞꯇꯨꯅ ꯂꯩꯕꯒꯨꯝꯕꯅꯤ ꯃꯑꯣꯡꯅꯤ꯫ ꯔꯣꯖꯤ ꯇꯞꯂꯤ ꯇꯞꯂꯤ ꯆꯠꯂꯝꯕꯗꯒꯤ ꯆꯞ ꯂꯦꯞꯇꯨꯅ ꯃꯃꯤꯗꯨꯗ ꯃꯨꯟꯅ ꯌꯦꯡꯁꯤꯜꯂꯤ꯫ ꯔꯣꯖꯤꯁꯨ ꯀꯅꯥꯅꯣ ꯍꯥꯏꯕꯗꯨ ꯆꯤꯡꯅꯗꯨꯅ ꯃꯃꯥꯏ ꯈꯪꯂꯩ ꯂꯩꯊꯣꯛꯇꯨꯅ ꯌꯦꯡꯕꯗ ꯀꯅꯥꯁꯨ ꯂꯩꯇꯦ꯫ ꯔꯣꯖꯤ ꯁꯣꯔ ꯁꯥꯡꯅ ꯍꯣꯟꯗꯣꯛꯇꯨꯅ ꯃꯥꯒꯤ ꯐꯃꯨꯡꯗ ꯀꯦꯠ ꯐꯝꯊꯩ꯫ ꯀꯔꯤꯅꯣ ꯃꯥꯅ ꯃꯨꯟꯅ ꯈꯪꯒꯨꯝ ꯉꯥꯏꯍꯥꯛ ꯇꯨꯃꯤꯟ ꯂꯩꯔꯝꯂꯒ ꯍꯥꯏꯐꯦꯠ ꯍꯥꯏꯐꯦꯠ ꯇꯨꯝꯅꯤꯡꯕ ꯎꯏꯕ ꯍꯧꯔꯛꯇꯨꯅ ꯃꯁꯥꯗꯨ ꯐꯃꯨꯡꯗꯨꯗ ꯉꯥꯛꯇꯪ ꯆꯦꯞꯊꯩ꯫ ꯃꯇꯝꯗꯣ ꯃꯤꯁꯨ ꯄꯥꯛꯅ ꯇꯨꯝꯅꯗ꯭ꯔꯤ꯫ ꯃꯈꯣꯏ ꯃꯁꯦꯜ ꯃꯥꯒꯤ ꯃꯥꯒꯤ ꯃꯊꯧ ꯇꯧꯅꯔꯤ, ꯂꯥꯏꯔꯤꯛ ꯌꯦꯡꯅꯔꯤ ꯃꯁꯥ ꯃꯁꯥꯒꯤ ꯀꯥꯗ꯫ "ꯔꯣꯖꯤ, ꯔꯣꯖꯤ, ꯍꯣ ꯔꯣꯖꯤ!" ꯔꯣꯖꯤꯅ "ꯀꯅꯥꯅꯣꯅꯦ ꯑꯃꯨꯛ ꯀꯧꯔꯛꯂꯤꯁꯤꯅ?" ꯔꯣꯖꯤꯁꯨ ꯃꯄꯥꯟ ꯊꯣꯔꯛꯂꯦ꯫ ꯔꯣꯖꯤ, "ꯍꯧꯖꯤꯛꯇ ꯁꯤꯗ ꯑꯩꯕꯨ ꯀꯧꯔꯝꯕꯗꯨꯕꯨ ꯀꯗꯣꯝꯗ ꯆꯠꯈ꯭ꯔꯕꯖꯥꯠꯅꯣ?" ꯃꯤꯀꯨꯞꯁꯤꯗ, "ꯍꯣ ꯔꯣꯖꯤ, ꯑꯩ ꯁꯤꯗ ꯂꯩꯌꯦ, ꯁꯤꯗ ꯂꯥꯛꯑꯣ꯫" ꯔꯣꯖꯤ, "ꯑꯣ, ꯅꯪ ꯑꯩꯉꯣꯟꯗ ꯐꯖ ꯁꯥꯟꯅꯔꯦꯗꯅ꯫" ꯑꯗꯨꯗꯒꯤ ꯔꯣꯖꯤ ꯇꯦꯔꯦꯁ ꯂꯣꯝꯗ ꯐꯠ ꯌꯦꯡꯈꯠꯇꯨꯅ ꯁ꯭ꯇꯤꯌꯥꯔꯗꯨꯗ ꯀꯥꯈꯠꯄ ꯍꯧꯔꯛꯏ꯫ ꯃꯍꯥꯛꯅ ꯀꯥꯈꯠꯈꯤꯕꯗꯨ ꯐ꯭ꯂꯣꯔꯗꯨꯗ ꯂꯩꯃꯤꯟꯅꯕꯤ ꯁꯥꯇ꯭ꯔꯤ ꯑꯃꯅꯗꯤ ꯎꯍꯧꯔꯦ꯫ ꯁꯥꯇ꯭ꯔꯤꯗꯨꯅ, "ꯑꯦ, ꯔꯣꯖꯤ ꯅꯠꯇ꯭ꯔꯅꯦ ꯁ꯭ꯇꯤꯌꯥꯔꯗ ꯀꯥꯈꯠꯈ꯭ꯔꯤꯁꯤꯕꯣ? ꯉꯍꯥꯟꯗꯒꯤ ꯍꯣꯁꯇꯦꯜꯁꯤ ꯃꯑꯣꯡ ꯑꯃ ꯏꯇꯧ ꯇꯧꯏ ꯍꯥꯏꯔꯤꯕꯁꯤ ꯃꯥꯅ ꯁꯣꯏꯗꯅ ꯑꯣꯏꯔꯅꯤ꯫ ꯑꯩ ꯃꯇꯨꯡ ꯇꯞꯅ ꯏꯟꯅꯗꯨꯅ ꯂꯣꯟꯅ ꯃꯥꯅ ꯀꯔꯤ ꯇꯧꯔꯤꯕ ꯌꯦꯡꯂꯒꯦ꯫" ꯔꯣꯖꯤꯗꯤ ꯇꯦꯔꯦꯁ ꯃꯊꯛꯇꯨ ꯌꯧꯔꯦ꯫ ꯃꯥꯅ ꯃꯐꯝꯗꯨꯕꯨ ꯀꯣꯏꯅ ꯂꯩꯗꯨꯅ ꯌꯦꯡꯂꯛꯄꯗ ꯈꯔ ꯂꯥꯞꯇꯛꯅ ꯇꯦꯔꯦꯁꯇꯨꯒꯤ ꯆꯤꯗꯥꯏ ꯑꯣꯏꯔꯞ ꯃꯤ ꯑꯃꯈꯛ ꯂꯦꯞꯇꯨꯅ ꯂꯩꯕ ꯎꯏ꯫ ꯔꯣꯖꯤꯁꯨ ꯂꯦꯞꯇꯨꯅ ꯂꯩꯔꯤꯕ ꯃꯤꯗꯨꯒꯤ ꯃꯅꯥꯛꯇ ꯆꯪꯁꯤꯟꯕ ꯍꯧꯔꯛꯏ꯫ ꯁꯥꯇ꯭ꯔꯤꯗꯨꯁꯨ ꯁ꯭ꯇꯤꯌꯥꯔꯗꯨꯗ ꯇꯞꯅ ꯇꯞꯅ ꯃꯤ ꯀꯅꯥꯅ ꯎꯈꯤꯒꯅꯤ ꯍꯥꯏꯕꯒꯤ ꯃꯇꯧ ꯆꯦꯛꯁꯤꯟꯅ ꯇꯦꯔꯦꯁ ꯇꯝꯅ ꯀꯥꯈꯠꯄ ꯍꯧꯔꯛꯂꯦ꯫ ꯇꯦꯔꯦꯁꯇꯨꯒꯤ ꯆꯤꯗꯥꯏꯗ ꯂꯦꯞꯂꯤꯕꯤ ꯃꯤꯗꯨ ꯍꯧꯖꯤꯛꯇꯤ ꯔꯣꯖꯤ ꯅꯨꯄꯤ ꯑꯃꯅꯤ ꯍꯥꯏꯕ ꯈꯪꯕ ꯉꯝꯂꯦ꯫ ꯑꯗꯨꯕꯨ ꯀꯅꯥꯅꯣ ꯍꯥꯏꯕꯗꯤ ꯈꯪꯗ꯭ꯔꯤ, ꯃꯃꯥꯏꯗꯨ ꯂꯩꯊꯣꯛꯂꯒ ꯂꯦꯞꯄꯗꯨꯗ꯫ ꯔꯣꯖꯤ ꯅꯨꯄꯤꯗꯨꯒꯤ ꯃꯅꯥꯛ ꯌꯧꯁꯤꯜꯂꯛꯂꯕꯗ ꯔꯣꯖꯤꯅ, "ꯅꯍꯥꯛ ꯀꯅꯥꯅꯣ?" ꯁꯥꯇ꯭ꯔꯤꯗꯨꯁꯨ ꯇꯦꯔꯦꯁ ꯃꯊꯛ ꯌꯧꯔꯛꯂꯕꯗ ꯃꯆꯤ ꯑꯃꯗ ꯔꯣꯖꯤꯅ ꯂꯦꯞꯇꯨꯅ ꯂꯩꯕꯗꯨ ꯂꯣꯟꯅ ꯌꯦꯡꯏ꯫ ꯃꯥꯅ ꯎꯔꯤꯕ ꯍꯥꯏꯕꯕꯨ ꯔꯣꯖꯤ ꯈꯛꯇꯅꯤ, ꯑꯇꯩ ꯑꯍꯦꯟꯕ ꯀꯅꯥ ꯑꯃꯠꯇ ꯎꯗꯦ꯫ ꯔꯣꯖꯤꯅ, "ꯀꯔꯤ ꯃꯔꯝꯒꯤ ꯑꯩꯕꯨ ꯃꯐꯝꯁꯤꯗ ꯀꯧꯔꯤꯕꯅꯣ ꯍꯥꯏꯌꯨ, ꯅꯍꯥꯛ ꯀꯅꯥꯅꯣ?" ꯔꯣꯖꯤꯅ ꯉꯥꯡꯂꯤꯕꯗꯨ ꯂꯨꯝꯗꯨꯅ ꯂꯩꯔꯤꯕ ꯁꯥꯇ꯭ꯔꯤꯗꯨꯅ ꯂꯣꯏꯅ ꯇꯥꯏ꯫ ꯁꯥꯇ꯭ꯔꯤꯗꯨ ꯃꯄꯨꯛꯅꯤꯡꯗ ꯇꯨꯃꯤꯟꯅ ꯈꯜꯂꯤ, "ꯀꯔꯤꯅꯣꯅꯦ ꯔꯣꯖꯤꯅ ꯑꯁ꯭ꯋꯥꯏꯗ ꯆꯪꯁꯤꯟꯗꯨꯅ ꯂꯦꯞꯇꯨꯅ ꯂꯩꯔꯒ ꯃꯇꯣꯝꯇ ꯉꯥꯡꯂꯤꯕ ꯃꯌꯥꯝꯁꯤꯕꯣ? ꯃꯁꯤꯕꯨ ꯇꯁꯦꯡꯅ ꯂꯥꯏ ꯇꯤꯟꯒ ꯑꯣꯛꯅꯔꯕ ꯖꯥꯠꯂꯅꯦ? ꯑꯩ ꯃꯥꯕꯨ ꯈꯥꯝꯂꯨꯁꯤꯔꯥ?" ꯔꯣꯖꯤ ꯅꯨꯄꯤꯗꯨꯒꯤ ꯃꯅꯥꯛꯇ ꯍꯦꯟꯅ ꯅꯛꯁꯤꯟꯅ ꯃꯈꯣꯡꯗꯨ ꯊꯥꯡꯖꯤꯜꯂꯤ, ꯑꯗꯨꯕꯨ ꯃꯈꯨꯠꯇꯨꯅ ꯅꯨꯄꯤꯗꯨꯒꯤ ꯂꯦꯡꯖꯨꯝꯗ ꯇꯞꯅ ꯁꯣꯛꯇꯨꯅ, "ꯔꯣꯖꯤ, ꯍꯥꯏꯌꯨ, ꯅꯍꯥꯛ ꯀꯅꯥꯅꯣ? ꯃꯐꯝꯁꯤꯗ ꯅꯊꯟꯇ ꯀꯔꯤ ꯇꯧꯔꯤꯕꯅꯣ? ꯑꯩꯕꯨ ꯀꯧꯕꯒꯤ ꯃꯔꯝꯅ ꯀꯔꯤꯅꯣ?" ꯁꯥꯇ꯭ꯔꯤꯗꯨꯅ, "ꯀꯥꯟꯅꯗꯦ, ꯑꯩ ꯔꯣꯖꯤꯁꯤ ꯈꯥꯝꯂꯒꯦ꯫" ꯁꯤ ꯍꯥꯏꯔꯗꯨꯅ ꯂꯣꯠꯇꯨꯅ ꯂꯩꯔꯤꯕꯤ ꯁꯥꯇ꯭ꯔꯤꯗꯣ ꯇꯞꯅ ꯍꯧꯒꯠꯂꯛꯏ꯫ ꯃꯤꯀꯨꯞꯁꯤꯗ ꯅꯨꯄꯤꯗꯨ ꯔꯣꯖꯤꯅ ꯃꯥꯒꯤ ꯂꯦꯡꯖꯨꯝꯗ ꯁꯣꯛꯂꯨꯕꯗꯒꯤ ꯃꯃꯥꯏꯗꯨ ꯔꯣꯖꯤ ꯇꯞꯅ ꯂꯩꯊꯣꯔꯛꯏ꯫ ꯔꯣꯖꯤ ꯃꯤꯗꯨꯕꯨ ꯍꯦꯛ ꯎꯔꯨꯕꯒ ꯃꯈꯨꯠꯇꯨ ꯐꯠ ꯀꯣꯟꯁꯤꯟꯗꯨꯅ ꯔꯣꯖꯤꯅ, "ꯊꯣꯏ, ꯍꯧꯖꯤꯛꯇꯤ ꯑꯩ ꯀꯅꯥꯅꯣ ꯍꯥꯏꯕ ꯅꯪ ꯈꯪꯂꯕ ꯅꯠꯇ꯭ꯔꯥ?" ꯔꯣꯖꯤꯁꯨ ꯈꯪꯉꯦ ꯍꯥꯏꯗꯨꯅ ꯂꯩꯈꯠꯂꯝꯕꯒꯤ ꯁꯥꯇ꯭ꯔꯤꯗꯣ ꯔꯣꯖꯤꯅ ꯊꯣꯏ ꯍꯥꯏꯔꯛꯄꯗꯨꯗ ꯃꯔꯨꯝꯗꯨꯗ ꯁꯠ ꯂꯥꯎꯅ ꯑꯃꯨꯛ ꯂꯩꯁꯤꯜꯂꯦ꯫ ꯁꯥꯇ꯭ꯔꯤꯗꯨꯅ, "ꯀꯔꯤꯅꯣ ꯉꯁꯤ ꯔꯣꯖꯤꯅ ꯇꯧꯔꯤꯕꯁꯤ? ꯃꯐꯝ ꯃꯔꯥꯡ ꯈꯪꯗꯅ ꯃꯥꯡꯈ꯭ꯔꯕꯤ ꯊꯣꯏꯕꯨ ꯀꯔꯤꯒꯤꯅꯣ ꯃꯥꯅ ꯉꯁꯤ ꯀꯅꯥ ꯂꯩꯇꯕ ꯃꯐꯝꯁꯤꯗ ꯇꯦꯔꯦꯁꯁꯤꯗ ꯄꯜꯂꯤꯕ? ꯑꯁꯨꯛ ꯀꯨꯏꯕꯁꯦ ꯃꯁꯤꯒꯨꯝꯕ ꯑꯃꯨꯛꯇꯁꯨ ꯊꯦꯡꯅꯈꯤꯗ꯭ꯔꯤ꯫" ꯊꯣꯏ ꯁꯤꯈꯤ꯫ ꯊꯣꯏ ꯁꯤꯕꯨꯗꯤ ꯀ꯭ꯂꯥꯁꯃꯦꯠꯅꯤ꯫ ꯊꯣꯏꯁꯦ ꯑꯩꯒꯤꯗꯤ ꯀ꯭ꯂꯥꯁꯃꯦꯠꯅꯤ꯫ ꯔꯣꯖꯤꯗꯤ ꯍꯟꯗꯛꯇ ꯍꯣꯁꯇꯦꯜꯁꯤꯗ ꯅꯧꯅ ꯂꯥꯛꯄꯅꯤ꯫ ꯃꯇꯧ ꯀꯔꯝꯅ ꯃꯥꯅ ꯊꯣꯏ ꯄꯟꯒꯗꯧꯔꯤꯕꯅꯣ? ꯃꯇꯣꯝꯇ ꯇꯨꯃꯤꯟꯅ ꯈꯟꯖꯕꯅꯤ꯫ "ꯔꯣꯖꯤ, ꯅꯪ ꯈꯛꯇꯅ ꯑꯩꯒꯤ ꯑꯋꯥꯕꯁꯦ ꯀꯣꯛꯍꯟꯕ ꯉꯝꯒꯅꯤ꯫ ꯑꯩ ꯌꯥꯝꯅ ꯋꯥꯔꯦ ꯔꯣꯖꯤ꯫ ꯃꯤꯔꯝꯂꯦꯟꯗ ꯂꯩꯁꯤ ꯂꯩꯉꯝꯗ, ꯂꯥꯏꯔꯝꯂꯦꯟꯗ ꯆꯠꯁꯤ ꯆꯠꯉꯝꯗ, ꯑꯩ ꯌꯥꯝꯅ ꯋꯥꯔꯦ ꯔꯣꯖꯤ꯫ ꯑꯩꯒꯤ ꯑꯋꯥꯕꯁꯦ ꯑꯃꯨꯛꯇꯗꯤ ꯀꯣꯛꯍꯟꯕꯤꯌꯨ꯫" ꯔꯣꯖꯤ, "ꯃꯇꯧ ꯀꯔꯝꯅ ꯅꯍꯥꯛ ꯃꯐꯝꯁꯤꯗ?" "ꯑꯩ ꯅꯪꯒꯨꯝꯅ ꯉꯁꯤꯒꯤ ꯇꯥꯏꯕꯪꯄꯥꯟꯁꯤꯗ ꯂꯩꯔꯤ, ꯑꯗꯨꯕꯨ ꯑꯩꯕꯨꯗꯤ ꯀꯅꯥ ꯑꯃꯠꯇꯅꯁꯨ ꯎꯕꯤꯗꯦ꯫ ꯅꯪ ꯈꯛꯇꯅ ꯑꯩꯕꯨ ꯎꯕꯤꯕꯅꯤ꯫" ꯅꯨꯄꯤꯗꯨ ꯃꯃꯤꯠꯇꯒꯤ ꯃꯄꯤ ꯆꯤꯟꯊꯕ ꯔꯣꯖꯤꯗ ꯌꯦꯡꯖꯩ꯫ ꯔꯣꯖꯤꯅ, "ꯍꯥꯏꯌꯨ, ꯅꯍꯥꯛ ꯃꯇꯧ ꯀꯔꯝꯅ ꯅꯪꯒꯤ ꯐꯤꯕꯝꯁꯤꯗ ꯇꯥꯈꯤꯕꯅꯣ? ꯑꯩꯒꯤ ꯏꯐꯝꯗ ꯁꯦꯡꯅ ꯇꯝꯕꯤꯌꯨ꯫" ꯁꯥꯇ꯭ꯔꯤ, "ꯀꯩꯅꯣꯅꯦ ꯔꯣꯖꯤꯅ ꯉꯥꯡꯂꯤꯕ ꯃꯌꯥꯝꯁꯤꯕꯣ? ꯃꯁꯤ ꯈꯥꯝꯖꯤꯟꯍꯧꯕꯅ ꯁꯣꯏꯗꯅ ꯐꯔꯒꯅꯤ꯫ ꯑꯩꯁꯨ ꯃꯇꯝ ꯑꯃꯗ ꯅꯍꯥꯛꯀꯨꯝꯅ ꯃꯤꯔꯛ ꯇꯤꯜꯂꯝꯕꯤ ꯑꯃꯅꯤ, ꯑꯗꯨꯕꯨ ꯉꯁꯤꯗꯤ ꯑꯩ ꯂꯩꯔꯤ ꯍꯥꯏꯕꯁꯤ ꯀꯅꯥ ꯑꯃꯠꯇꯅ ꯈꯪꯕꯤꯗꯦ꯫ ꯃꯁꯤ ꯄꯨꯝꯅꯃꯛꯁꯤ ꯐꯠꯇ꯭ꯔꯕ ꯃꯈꯣꯏ꯫" ꯃꯤꯀꯨꯞꯁꯤꯗ ꯂꯣꯠꯇꯨꯅ ꯂꯩꯔꯤꯕ ꯁꯥꯇ꯭ꯔꯤꯗꯨꯅ ꯔꯣꯖꯤꯕꯨ ꯀꯟꯅ ꯀꯧꯔꯛꯏ, "ꯔꯣꯖꯤ!" ꯔꯣꯖꯤ ꯃꯇꯨꯡ ꯍꯟꯗꯨꯅ ꯐꯠ ꯌꯦꯡꯊꯣꯛꯄꯗ ꯅꯨꯄꯤ ꯑꯃꯈꯛ ꯃꯥꯒꯤ ꯃꯅꯥꯛ ꯅꯝꯅ ꯆꯪꯁꯤꯜꯂꯛꯄꯗꯨ ꯎꯔꯦ꯫ ꯃꯤꯀꯨꯞꯁꯤꯗ ꯊꯣꯏꯗꯨ ꯔꯣꯖꯤꯒꯤ ꯃꯃꯥꯡꯗꯒꯤ ꯃꯃꯤ ꯁꯥꯝꯈ꯭ꯔꯦ꯫ ꯔꯣꯖꯤ ꯃꯃꯥꯏꯗꯨ ꯍꯨꯠ ꯍꯨꯠ ꯂꯩꯗꯨꯅ ꯌꯦꯡꯂꯒ ꯔꯣꯖꯤꯅ, "ꯊꯣꯏ!" ꯀꯟꯅ ꯂꯥꯎꯔꯛꯏ꯫ ꯔꯣꯖꯤ ꯇꯨꯝꯂꯝꯗꯒꯤ ꯃꯤꯀꯞ ꯈꯪꯊꯣꯛ ꯊꯣꯛꯏ꯫ ꯂꯣꯡꯅ ꯐꯨꯛ ꯍꯧꯒꯠꯂꯛꯇꯨꯅ ꯅꯤꯡꯁꯥ ꯁꯣꯔ ꯊꯕꯦꯠ ꯊꯕꯦꯠ ꯍꯣꯟꯗꯨꯅ ꯀꯥꯗꯨꯗꯒꯤ ꯇꯦꯔꯦꯁ ꯇꯝꯅ ꯉꯁꯥꯏ ꯃꯥꯅ ꯃꯃꯥꯡꯗ ꯊꯣꯏꯕꯨ ꯎꯈꯤꯕ ꯃꯐꯝꯗꯨꯗ ꯇꯝꯅ ꯄ꯭ꯔꯞ ꯄ꯭ꯔꯞ ꯆꯦꯟꯈꯠꯂꯛꯇꯨꯅ ꯀꯣꯏꯂꯩ ꯂꯩꯗꯨꯅ ꯌꯦꯡꯕꯗ ꯀꯅꯥꯁꯨ ꯂꯩꯕ ꯂꯩꯇꯦ, ꯄꯨꯝꯆꯤꯛ ꯆꯤꯛꯏ꯫ ꯑꯗꯨꯗꯒꯤ ꯊꯣꯏ ꯃꯥꯒꯤ ꯀꯥꯗ ꯆꯪꯂꯛꯇꯨꯅ ꯐꯃꯨꯡꯗꯨꯗ ꯐꯝꯊꯩ꯫ ꯔꯣꯖꯤꯅ, "ꯃꯪ, ꯍꯧꯖꯤꯛꯀꯤꯗꯣ ꯃꯪ ꯑꯣꯏꯔꯕꯀꯣ? ꯀꯔꯤꯅꯣ ꯃꯥꯒꯤ ꯑꯩꯒꯤ ꯏꯐꯝꯗ ꯍꯥꯏꯅꯤꯡꯂꯤꯕꯁꯤꯡꯗꯣ?" ꯑꯗꯨꯗꯒꯤ ꯄꯨꯡ ꯀꯌꯥ ꯇꯥꯔꯦ ꯍꯥꯏꯗꯨꯅ ꯌꯦꯡꯕꯗ ꯄꯨꯡ 12ꯒꯤ ꯃꯤꯅꯤꯠ 10 ꯆꯠꯂꯝꯂꯦ ꯅꯨꯃꯤꯗꯥꯡꯒꯤ꯫ ꯔꯣꯖꯤ ꯑꯃꯨꯛ ꯍꯟꯅ ꯍꯤꯞꯊꯕꯒ ꯃꯤꯀꯨꯞꯁꯤꯃꯛꯇꯗ ꯊꯣꯡꯗ ꯀꯔꯤꯗ ꯊꯤꯟꯕꯒꯤ ꯃꯈꯣꯟ ꯊꯣꯛꯅ ꯐꯥꯛ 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 ꯂꯥꯎꯕ ꯃꯈꯣꯟ ꯑꯃ ꯊꯣꯛꯂꯛꯏ꯫ ꯔꯣꯖꯤ ꯋꯥꯗꯤ ꯉꯥꯡꯗ ꯃꯃꯤꯠ ꯃꯅꯥ ꯆꯞ ꯌꯨꯡꯉꯤ꯫ ꯇꯨꯃꯤꯟꯅ ꯀꯔꯤꯕꯨ ꯑꯣꯏꯔꯤꯖꯥꯠꯅꯣꯅꯦ ꯍꯧꯖꯤꯛꯀꯤ ꯃꯈꯣꯟꯗꯨꯕꯨ? ꯐꯝꯂꯝꯕꯗꯒꯤ ꯇꯞꯅ ꯍꯧꯒꯠꯇꯨꯅ ꯐꯣꯟꯗꯨ ꯃꯈꯨꯠꯅ ꯆꯦꯠ ꯆꯦꯠ ꯄꯥꯏꯁꯤꯟꯗꯨꯅ ꯃꯈꯣꯡꯗꯨ ꯊꯣꯡꯂꯣꯝꯗ ꯇꯞꯅ ꯊꯥꯡꯕ ꯍꯧꯔꯛꯏ꯫ ꯇꯥꯟꯖꯥꯗꯨꯗ ꯑꯃꯨꯛꯁꯨ ꯌꯥꯝꯅ ꯄꯤꯛꯄ ꯃꯈꯣꯟꯗ ꯍꯧꯖꯤꯛꯀꯤ ꯃꯈꯣꯟꯗꯨꯒ ꯆꯞ ꯃꯥꯟꯅꯅ ꯃꯇꯨꯡꯂꯣꯝꯗꯒꯤ ꯑꯃꯨꯛꯁꯨ ꯊꯥꯔꯛꯂꯤ꯫ ꯔꯣꯖꯤ ꯃꯈꯣꯡꯗꯨ ꯆꯞ ꯂꯦꯞꯇꯨꯅ ꯃꯁꯥꯗꯨ ꯑꯃꯨꯛ ꯂꯩꯊꯣꯔꯛꯏ꯫ ꯃꯈꯣꯟꯗꯨ ꯍꯧꯖꯤꯛꯁꯨ ꯑꯗꯨꯃꯛ ꯇꯥꯔꯤ꯫ ꯔꯣꯖꯤꯅ ꯃꯈꯣꯟꯗꯨ ꯃꯥꯒꯤ ꯋꯥꯜ ꯕꯣꯛꯁ ꯃꯄꯥꯗꯨꯗ ꯑꯣꯏꯅ ꯇꯥꯏ꯫ ꯑꯗꯨꯗꯒꯤ ꯋꯥꯜ ꯕꯣꯛꯁ ꯃꯄꯥꯗꯨꯗ ꯁꯨꯝ ꯁꯨꯝ ꯅꯛꯁꯤꯟꯕ ꯍꯧꯔꯛꯏ꯫ ꯑꯗꯨꯒ ꯎꯄꯨꯗꯨ ꯇꯞꯅ ꯍꯥꯡꯗꯣꯛꯏ꯫ ꯃꯤꯀꯨꯞꯁꯤꯗ ꯑꯃꯨꯛꯁꯨ ꯃꯈꯣꯟꯗꯨ ꯋꯥꯜ ꯕꯣꯛꯁꯇꯨꯗ ꯇꯞ ꯅꯛꯅꯅ ꯂꯩꯔꯤꯕ ꯋꯥꯜ ꯕꯣꯛꯁꯀ ꯇꯣꯡꯊꯣꯛꯄ ꯃꯥꯟꯕ ꯐꯛꯂꯥꯡ ꯃꯇꯦꯛ ꯈꯔꯗꯨꯒꯤ ꯑꯃꯨꯛꯁꯨ ꯇꯥꯕꯒꯨꯝ ꯔꯣꯖꯤ ꯃꯅꯥꯗꯨ ꯐꯛꯂꯥꯡꯗꯨꯗ ꯇꯞ ꯅꯞꯁꯤꯟꯕꯒ ꯃꯥꯒꯤ ꯐꯣꯟꯗꯨꯗ ꯀꯣꯜ ꯑꯃ ꯂꯥꯛꯄꯒ ꯃꯄꯥ ꯆꯞ ꯆꯥꯅꯔꯨꯗꯨꯅ ꯃꯁꯥꯗꯨ ꯈꯪꯄ꯭ꯔꯦꯛ ꯈꯪꯉꯤ꯫ ꯃꯅꯥꯀꯣꯡꯅ ꯋꯥꯜꯗꯨꯗ ꯅꯞꯁꯤꯜꯂꯝꯕꯗꯨ ꯁꯠ ꯍꯟꯗꯣꯛꯇꯨꯅ ꯃꯇꯤꯟ ꯈꯨꯠ ꯌꯣꯠꯊꯩ꯫ ꯃꯇꯝꯁꯤꯗ ꯃꯈꯣꯟꯗꯨꯁꯨ ꯑꯃꯨꯛ ꯍꯟꯅ ꯇꯥꯈꯤꯗ꯭ꯔꯦ꯫ ꯔꯣꯖꯤꯅ ꯐꯣꯟꯗꯨ ꯃꯅꯥꯀꯣꯡꯗ ꯊꯥꯡꯖꯤꯟꯕꯒ, "ꯊꯦꯡꯂꯦ ꯍꯥꯏꯕ ꯑꯩ ꯈꯪꯉꯦ, ꯋꯥꯔꯤ ꯑꯃꯇꯪ꯫" ꯔꯣꯖꯤꯅ, "ꯗꯥ ꯔꯥꯖ, ꯀꯩ ꯍꯥꯏꯒꯦ ꯍꯥꯏꯕꯅꯣ ꯅꯍꯥꯛ?" ꯃꯇꯥꯡꯁꯤꯗ ꯐꯣꯟꯗꯨꯁꯨ ꯄꯠ ꯇꯠꯈ꯭ꯔꯦ꯫ ꯔꯣꯖꯤ ꯑꯃꯨꯛ ꯍꯟꯗꯨꯅ ꯐꯣꯟ ꯇꯧꯁꯤꯜꯂꯨꯗꯦ꯫ ꯐꯣꯟꯗꯨꯁꯨ ꯑꯃꯨꯛ ꯍꯟꯅ ꯇꯧꯔꯛꯈꯤꯗ꯭ꯔꯦ꯫ ꯔꯣꯖꯤ ꯑꯃꯨꯛ ꯍꯟꯅ ꯇꯨꯝꯁꯤꯟꯅꯕ ꯍꯣꯠꯅꯩ꯫ ꯑꯁꯣꯝꯗꯅ ꯔꯣꯃꯥꯒ ꯂꯤꯂꯤꯒꯁꯨ ꯅꯨꯡꯉꯥꯏꯅ ꯇꯨꯝꯃꯤꯟꯅꯔꯤ꯫ ꯂꯤꯂꯤ ꯉꯁꯥꯏ ꯇꯨꯝꯂꯝꯗꯥꯏꯗ ꯃꯅꯥꯗ ꯏꯌꯥꯔꯄꯤꯁ ꯍꯥꯞꯇꯨꯅ ꯏꯁꯩ ꯇꯥꯗꯨꯅ ꯇꯨꯝꯊꯈꯤꯕꯗꯨꯗꯒꯤ ꯍꯧꯖꯤꯛꯁꯨ ꯏꯌꯥꯔꯄꯤꯁꯇꯨ ꯑꯗꯨꯝ ꯍꯥꯞꯂꯤ꯫ ꯔꯣꯃꯥ ꯃꯈꯣꯏ ꯑꯅꯤ ꯃꯃꯥꯏ ꯃꯃꯥꯏ ꯑꯣꯟꯊꯣꯛꯅꯗꯨꯅ ꯃꯇꯨꯡ ꯃꯇꯨꯡ ꯑꯣꯟꯁꯤꯟꯅꯔꯒ ꯅꯨꯡꯉꯥꯏꯅ ꯇꯨꯝꯂꯤ꯫ ꯃꯇꯝꯁꯤꯗ ꯃꯈꯣꯏ ꯑꯅꯤꯒꯤ ꯀꯥꯗꯨꯒꯤ ꯊꯣꯡ ꯅꯝꯊꯦꯛꯂꯒꯤ ꯃꯇꯥꯒꯨꯝ ꯀꯟꯅ ꯀꯟꯅ ꯊꯤꯟꯕ ꯊꯥꯕ ꯍꯧꯔꯛꯂꯦ꯫ ꯑꯍꯨꯝ ꯃꯔꯤꯔꯛ ꯊꯥꯔꯛꯄ ꯐꯥꯎꯕꯗꯗꯤ ꯃꯈꯣꯏ ꯑꯅꯤꯃꯛ ꯇꯥꯔꯝꯗꯦ꯫ ꯃꯗꯨꯗꯒꯤ ꯃꯇꯨꯡ ꯍꯦꯟꯅ ꯍꯦꯟꯅ ꯁꯥꯐꯨ ꯀꯟꯅ ꯊꯣꯡꯗꯨ ꯐꯀꯥꯏꯒꯦ ꯐꯀꯥꯏꯒꯦ ꯇꯧꯅ ꯊꯤꯜꯂꯛꯄꯗꯨꯗꯗꯤ ꯔꯣꯃꯥ ꯃꯈꯣꯟꯗꯨ ꯇꯥꯔꯗꯨꯅ ꯀꯗꯣꯝꯗꯅꯣ ꯌꯦꯡꯂꯛꯏ꯫ ꯈꯪꯂꯦ, ꯊꯣꯡꯗꯨꯗꯅꯤ ꯍꯥꯏꯕ ꯃꯅꯥꯎꯅꯨꯄꯤ ꯂꯤꯂꯤꯁꯨ ꯔꯣꯃꯥꯅ ꯍꯧꯗꯣꯛꯂꯦ꯫ ꯂꯤꯂꯤꯁꯨ ꯍꯧꯒꯠꯂꯦ꯫ ꯃꯈꯣꯏ ꯑꯅꯤꯃꯛ ꯐꯃꯨꯡꯗꯨꯗꯒꯤ ꯃꯆꯤ ꯂꯦꯡꯕ ꯐꯥꯎꯕ ꯉꯝꯈꯤꯗ꯭ꯔꯦ ꯀꯤꯃꯟꯕꯅ꯫ ꯊꯣꯡꯗꯨꯁꯨ ꯁꯥꯐꯨ ꯀꯟꯅ ꯀꯟꯅ ꯊꯤꯜꯂꯛꯂꯝꯕꯗꯒꯤ ꯊꯣꯡꯗꯨꯒꯤ ꯅꯣꯞꯇꯨ ꯇꯞꯅ ꯇꯞꯅ ꯂꯩꯕ ꯍꯧꯔꯛꯂꯦ꯫ ꯃꯗꯨꯁꯨ ꯃꯈꯣꯏ ꯑꯅꯤꯃꯛꯅ ꯎꯔꯤꯕ ꯉꯥꯛꯅꯤ꯫ ꯂꯤꯂꯤ ꯁꯨꯞꯄꯤꯕ ꯑꯄꯥꯕ ꯐꯤꯗꯨ ꯃꯊꯥ ꯌꯧꯅ ꯐꯠ ꯆꯤꯡꯈꯠꯂꯤ꯫ ꯃꯤꯀꯨꯞꯁꯤꯗ ꯊꯣꯡꯗꯨ ꯁꯕꯥꯛ ꯐꯥꯛꯅ ꯐꯠ ꯂꯥꯎꯅ ꯍꯥꯡꯗꯣꯛꯂꯝꯂꯒ ꯑꯃꯨꯛ ꯍꯟꯅ ꯈꯪꯊꯤꯡ ꯊꯤꯡꯖꯤꯟꯈ꯭ꯔꯦ꯫ ꯑꯗꯨꯗꯒꯤ ꯊꯣꯡꯗꯨꯗ ꯑꯃꯨꯛ ꯍꯟꯅ ꯊꯤꯜꯂꯛꯈꯤꯗ꯭ꯔꯦ꯫ ꯔꯣꯃꯥ ꯃꯆꯤꯟ ꯃꯅꯥꯎ ꯑꯃꯅ ꯑꯃꯗ ꯃꯃꯥꯏ ꯃꯃꯥꯏ ꯑꯣꯟꯁꯤꯟꯅꯗꯨꯅ ꯃꯨꯟꯅ ꯃꯨꯟꯅ ꯌꯦꯡꯅꯔꯤꯉꯩ ꯆꯩꯔꯛꯁꯤꯗ ꯃꯈꯣꯏ ꯑꯅꯤꯒꯤ ꯐꯃꯨꯡ ꯀꯥꯡꯈꯗꯨꯒꯤ ꯀꯔꯤꯒꯨꯝꯕ ꯃꯤꯒꯤ ꯁꯑꯣꯡ ꯁꯕꯥꯟ ꯃꯥꯟꯕ ꯑꯃꯅ ꯃꯈꯣꯏꯅ ꯍꯦꯛ ꯁꯨꯞꯂꯤꯕ ꯐꯩꯖꯨꯞꯇꯨꯒꯤ ꯃꯅꯨꯡꯗꯒꯤ ꯇꯞꯂꯤ ꯇꯞꯂꯤ ꯐꯩꯖꯨꯞꯇꯨꯒ ꯀꯔꯤꯒ ꯁꯨꯝ ꯁꯨꯝ ꯐꯥꯎꯒꯠꯄ ꯍꯧꯔꯛꯏ꯫ ꯔꯣꯃꯥ ꯀꯔꯤꯒꯨꯝꯕ ꯑꯃ ꯂꯩꯔꯦ ꯈꯪꯂꯗꯨꯅ ꯃꯃꯤꯠꯇꯨ ꯁꯦꯞꯅ ꯈꯣꯡꯌꯥꯔꯣꯝꯗꯨꯗ ꯌꯦꯡꯕ ꯍꯧꯔꯛꯂꯤ꯫ ꯂꯤꯂꯤ ꯃꯆꯦꯒꯤ ꯃꯃꯤꯠꯇꯨꯗ ꯌꯦꯡꯂꯤꯕꯗꯨ ꯃꯥꯁꯨ ꯃꯆꯦꯒꯤ ꯃꯃꯤꯠꯇꯨꯅ ꯃꯨꯟꯅ ꯌꯦꯡꯂꯝꯕꯗꯒꯤ ꯃꯆꯦꯒꯤ ꯃꯤꯠꯌꯦꯡꯐꯝ ꯑꯗꯣꯝꯗ ꯌꯦꯡꯕ ꯍꯧꯔꯛꯄꯒ ꯑꯣꯏꯔꯝꯂꯤꯕ ꯃꯑꯣꯡꯗꯨꯗ ꯂꯤꯂꯤ ꯈꯪꯃꯟꯕꯅ ꯐꯩꯖꯨꯞꯇꯨ ꯈꯣꯡꯌꯥꯔꯣꯝꯗ ꯐꯠ ꯂꯪꯊꯣꯛꯏ꯫ ꯂꯤꯂꯤꯅ ꯐꯩꯖꯨꯞ ꯂꯪꯊꯣꯛꯂꯛꯇꯕꯗꯒꯤ ꯉꯁꯥꯏ ꯐꯩꯖꯨꯞ ꯃꯔꯛꯇꯒꯤ ꯂꯤꯈꯠꯂꯝꯕꯗꯨ ꯑꯃꯨꯛ ꯃꯥꯡꯈ꯭ꯔꯦ꯫ ꯃꯈꯣꯏ ꯑꯅꯤꯃꯛ ꯀꯤꯃꯟꯕꯅ ꯃꯁꯥꯗꯨ ꯊꯛ ꯊꯛ ꯅꯤꯛꯂꯦ꯫ ꯃꯤꯀꯨꯞꯁꯤꯗ ꯃꯈꯣꯏ ꯑꯅꯤꯒꯤ ꯀꯥꯔꯛꯇ ꯂꯨꯈꯨꯝ ꯑꯣꯏꯅ ꯃꯤ ꯑꯃ ꯑꯃꯨꯛ ꯅꯞꯁꯤꯜꯂꯛꯄꯒꯤ ꯁꯥꯎꯍꯨꯝ ꯔꯣꯃꯥ ꯑꯃꯗꯤ ꯂꯤꯂꯤ ꯃꯈꯣꯏ ꯑꯅꯤꯃꯛꯅ ꯐꯪꯂꯕꯗꯨꯗ ꯃꯆꯤꯟ ꯃꯅꯥꯎ ꯑꯅꯤꯃꯛ ꯆꯞ ꯃꯥꯟꯅꯅ ꯃꯃꯥꯏꯗꯨ ꯍꯟꯗꯨꯅ ꯌꯦꯡꯂꯨꯕ ꯃꯇꯝꯗꯗꯤ ꯃꯇꯨꯡꯃꯛꯇꯗ ꯌꯥꯝ ꯅꯛꯅ ꯊꯣꯏꯗꯨ ꯃꯃꯤꯠ ꯉꯧꯔꯣꯛ ꯉꯧꯅ ꯂꯥꯎꯅ ꯄꯥꯡꯊꯣꯛꯇꯨꯅ ꯃꯁꯝ ꯃꯅꯥ ꯏꯆꯣꯏ ꯆꯣꯏꯅ ꯂꯩꯔꯝꯕꯗꯨꯗ ꯃꯈꯣꯏ ꯑꯅꯤꯃꯛ ꯈꯪꯃꯟꯕꯗ ꯐꯃꯨꯡꯗꯨꯗꯒꯤ ꯑꯣꯟꯊꯈꯤꯕ ꯈꯪꯍꯧꯗꯦ꯫ ꯂꯤꯂꯤꯗꯤ ꯐꯃꯨꯡꯗꯨꯗꯒꯤ ꯍꯦꯛ ꯑꯣꯟꯊꯕ ꯃꯤꯀꯨꯞꯇꯨꯗꯒꯤ ꯃꯁꯥꯗꯨ ꯃꯑꯣꯡ ꯑꯃ ꯇꯧꯈ꯭ꯔꯦ꯫ ꯋꯥꯈꯜꯗꯨ ꯇꯔꯪ ꯃꯥꯂꯪ ꯑꯣꯏꯅ ꯂꯩꯈꯤꯕꯒꯨꯝ ꯇꯧꯈ꯭ꯔꯦ꯫ ꯔꯣꯃꯥ ꯐꯨꯛ ꯍꯧꯒꯠꯇꯨꯅ ꯀꯥꯗꯨꯒꯤ ꯃꯩ ꯕꯜꯕꯁꯤꯡꯗꯨ ꯑꯔꯩꯖꯕꯤꯗ ꯂꯣꯏꯅ ꯊꯥꯜꯂꯤ꯫ ꯀꯥꯗꯨ ꯃꯅꯥꯎꯅꯨꯄꯤ ꯂꯤꯂꯤꯒ ꯃꯥꯒ ꯅꯠꯇꯅ ꯑꯇꯩ ꯀꯅꯥ ꯑꯃꯠꯇ ꯂꯩꯇꯦ꯫ ꯂꯤꯂꯤꯁꯨ ꯇꯞꯅ ꯍꯧꯒꯠꯂꯛꯇꯨꯅ ꯃꯆꯦꯗ ꯃꯨꯟꯅ ꯃꯨꯟꯅ ꯌꯦꯡꯗꯨꯅ ꯅꯣꯛꯐꯦꯠ ꯅꯣꯛꯐꯦꯠ ꯇꯧꯕꯒꯨꯝꯁꯨ ꯇꯧꯔꯤ꯫ ꯔꯣꯃꯥꯗꯤ ꯂꯤꯂꯤꯒꯤ ꯃꯇꯧꯗꯨ ꯍꯩꯅꯗꯕꯗ ꯁꯨꯝ ꯁꯨꯝ ꯍꯦꯟꯖꯤꯜꯂꯛꯂꯤ꯫ ꯂꯤꯂꯤ ꯋꯥ ꯀꯔꯤꯁꯨ ꯉꯥꯡꯗ ꯃꯥꯒꯤ ꯇꯨꯝꯐꯝ ꯊꯣꯛꯄ ꯐꯃꯨꯡꯗꯨꯗ ꯃꯃꯤꯠ ꯆꯦꯖꯦꯠ ꯎꯏꯁꯤꯟꯗꯨꯅ ꯑꯃꯨꯛ ꯍꯟꯅ ꯍꯤꯞꯊꯈ꯭ꯔꯦ꯫ ꯔꯣꯃꯥ ꯕꯣꯇꯜꯗꯨꯗꯒꯤ ꯏꯁꯤꯡ ꯒꯠ ꯒꯠ ꯂꯥꯎꯅ ꯊꯛꯂꯤ꯫ ꯊꯋꯥꯏꯗꯨꯗꯤ ꯃꯃꯤꯠ ꯑꯅꯤꯗꯣ ꯉꯧꯔꯣꯛ ꯉꯧꯅ ꯄꯥꯡꯂꯒ ꯑꯀꯤꯕ ꯐꯥꯎꯔꯕ ꯁꯛꯇꯝꯗꯣ ꯀꯥꯗꯨꯒꯤ ꯃꯊꯛ ꯁꯤꯂꯤꯡꯗꯨꯗ ꯇꯞ ꯅꯞꯇꯨꯅ ꯃꯁꯝ ꯃꯅꯥ ꯏꯆꯣꯏ ꯆꯣꯏꯅ ꯌꯥꯟꯊꯔꯗꯨꯅ ꯃꯈꯣꯏ ꯑꯅꯤꯗ ꯌꯦꯡꯗꯨꯅ ꯂꯩ꯫ ꯔꯣꯃꯥ ꯏꯁꯤꯡꯗꯨ ꯊꯛꯂꯗꯨꯅ ꯐꯃꯨꯡꯗꯨꯗ ꯄꯣꯞ ꯇꯥꯗꯨꯅ ꯃꯊꯣꯡ ꯃꯔꯝ ꯈꯪꯍꯧꯗ ꯇꯨꯝꯁꯤꯟꯈ꯭ꯔꯦ꯫ ꯍꯣꯁꯇꯦꯜꯗꯨꯒꯤ ꯊꯕꯛ ꯏꯪꯈꯥꯡ ꯅꯣꯝꯗꯨꯅ ꯂꯩꯔꯤꯕ ꯃꯈꯣꯏ ꯑꯍꯨꯝꯗꯨꯒꯤ ꯃꯔꯛꯇꯒꯤ ꯑꯃꯗꯤ ꯃꯁꯥꯒꯤ ꯃꯁꯥꯗꯨ ꯇꯨꯝꯁꯤꯟꯕ ꯌꯥꯗꯦ ꯍꯥꯏꯗꯨꯅ ꯃꯄꯥꯟꯗꯨꯗ ꯀꯣꯔꯤꯗꯣꯔꯗꯨꯗ ꯊꯣꯛꯂꯛꯇꯨꯅ ꯃꯆꯤ ꯑꯃꯗ ꯐꯝꯗꯨꯅ ꯂꯩ꯫ ꯃꯤꯀꯨꯞꯁꯤꯗ ꯉꯁꯥꯏ ꯁꯤꯂꯤꯡꯗ ꯅꯞꯇꯨꯅ ꯂꯩꯔꯤꯕ ꯊꯋꯥꯏꯗꯨ ꯂꯤꯂꯤꯅ ꯇꯨꯝꯂꯤꯕꯗꯨꯒꯤ ꯃꯃꯥꯡꯃꯛꯇꯗ ꯐꯠ ꯂꯦꯞꯂꯔꯦ꯫ "ꯍꯧꯒꯠꯂꯣ, ꯍꯧꯒꯠꯂꯣ, ꯂꯥꯛꯂꯣ, ꯆꯠꯂꯁꯤ꯫ ꯑꯩꯒꯤ ꯏꯇꯨꯡ ꯏꯜꯂꯛꯂꯣ꯫ ꯅꯪꯕꯨ ꯑꯩꯅ ꯅꯨꯡꯉꯥꯏꯔꯕ ꯁꯪꯁꯥꯔ ꯑꯃꯗ ꯄꯨꯕꯤꯔꯒꯦ꯫ ꯍꯥ ꯍꯥ ꯍꯥ" ꯍꯥꯏꯅ, "ꯂꯥꯛꯂꯣ, ꯍꯧꯒꯠꯂꯣ" ꯍꯥꯏꯅ ꯌꯥꯝꯅ ꯀꯟꯅ ꯀꯟꯅ ꯅꯣꯛꯂꯝꯃꯤ꯫ ꯃꯤꯀꯨꯞꯁꯤꯃꯛꯇꯗ ꯂꯤꯂꯤ ꯇꯨꯝꯂꯝꯕꯗꯒꯤ ꯃꯃꯤꯠꯇꯨ ꯐꯠ ꯄꯥꯡꯊꯣꯛꯂꯛꯏ꯫ ꯔꯣꯃꯥ ꯈꯨꯗꯤꯡꯃꯛ ꯀꯔꯤꯁꯨ ꯈꯪꯗ ꯁꯨꯝꯈꯤꯕꯒꯨꯝ ꯅꯨꯡꯉꯥꯏꯅ ꯇꯨꯝꯊꯈ꯭ꯔꯦ꯫ ꯂꯤꯂꯤꯅ ꯃꯃꯤꯠ ꯐꯠ ꯄꯥꯡꯊꯣꯛꯂꯛꯄꯗ ꯃꯥꯒꯤ ꯃꯤꯠꯃꯥꯡꯃꯛꯇꯗ ꯆꯨꯔꯨꯞ ꯊꯤꯔꯕꯤ ꯅꯨꯄꯤꯗꯨ ꯂꯦꯞꯇꯨꯅ ꯂꯩꯔꯝꯕꯗꯨ ꯃꯥꯅ ꯎꯔꯦ꯫ ꯂꯤꯂꯤ ꯃꯁꯥꯗ ꯑꯀꯤꯕ ꯑꯉꯛꯄ ꯀꯔꯤꯁꯨ ꯐꯥꯎꯈꯤꯗ꯭ꯔꯦ꯫ ꯆꯨꯔꯨꯞ ꯊꯤꯔꯕ ꯅꯨꯄꯤꯗꯨꯅ ꯂꯤꯂꯤ ꯃꯨꯟꯅ ꯌꯦꯡꯉꯤ꯫ ꯂꯤꯂꯤꯁꯨ ꯅꯨꯄꯤꯗꯨꯗ ꯃꯨꯟꯅ ꯌꯦꯡꯉꯤ꯫ "ꯍꯧꯖꯤꯛꯇꯤ ꯅꯈꯣꯏ ꯀꯅꯥꯅꯣ ꯍꯥꯏꯕ ꯐꯣꯡꯕꯒꯤ ꯃꯇꯝ ꯂꯥꯛꯂꯕꯅꯤ꯫ ꯂꯥꯛꯎ, ꯍꯧꯒꯠꯂꯣ, ꯑꯩꯒꯤ ꯏꯅꯥꯛꯇ ꯏꯜꯂꯛꯂꯣ, ꯂꯥꯛꯂꯣ꯫" ꯂꯤꯂꯤ ꯋꯥꯍꯩ ꯑꯃꯠꯇꯁꯨ ꯈꯨꯝꯗꯦ꯫ ꯂꯣꯡꯅ ꯇꯞꯅ ꯇꯞꯅ ꯍꯧꯒꯠꯂꯛꯂꯦ꯫ ꯆꯨꯔꯨꯞ ꯊꯤꯔꯤꯕꯤ ꯅꯨꯄꯤꯗꯨꯁꯨ ꯃꯇꯨꯡ ꯈꯖꯤꯛ ꯈꯖꯤꯛ ꯍꯟꯗꯨꯅ ꯃꯈꯨꯠ ꯈꯠꯀꯗꯨꯅ ꯂꯤꯂꯤꯕꯨ ꯀꯧꯕ ꯂꯦꯞꯇꯦ꯫ ꯂꯤꯂꯤꯁꯨ ꯁꯨꯞꯂꯤꯕ ꯑꯄꯥꯕ ꯐꯩꯖꯨꯞꯇꯨ ꯍꯥꯏꯗꯣꯛꯂꯗꯨꯅ ꯅꯨꯄꯤꯗꯨꯒꯤ ꯃꯇꯨꯡ ꯏꯟꯕ ꯍꯧꯔꯛꯂꯦ꯫ ꯅꯨꯄꯤꯗꯨꯅ, "ꯂꯥꯛꯂꯣ, ꯑꯩꯒ ꯄꯨꯟꯅ ꯆꯠꯃꯤꯟꯅꯔꯁꯤ꯫ ꯂꯥꯛꯂꯣ, ꯂꯥꯛꯂꯣ, ꯑꯩꯒꯤ ꯏꯇꯨꯡ ꯏꯜꯂꯛꯂꯣ꯫" ꯈꯨꯗꯛꯇꯨꯗ ꯀꯥꯗꯨꯗꯒꯤ ꯊꯣꯡꯗꯨ ꯐꯠ ꯂꯥꯎꯅ ꯃꯇꯣꯝꯇ ꯍꯥꯡꯗꯣꯛꯆꯔꯛꯏ꯫ ꯉꯁꯥꯏ ꯃꯄꯥꯟꯗ ꯐꯝꯗꯨꯅ ꯂꯩꯔꯤꯕ ꯑꯍꯟꯗꯨꯁꯨ ꯊꯣꯡ ꯑꯃ ꯍꯥꯡꯗꯣꯛꯂꯝꯕꯗꯒꯤ ꯍꯥꯡꯗꯣꯛꯂꯛꯄꯒꯤ ꯃꯈꯣꯟꯗꯨ ꯇꯥꯕꯗ ꯃꯔꯨꯝ ꯑꯃꯗ ꯐꯠ ꯂꯩꯁꯤꯟꯗꯨꯅ ꯑꯍꯟꯗꯨ, "ꯍꯩꯁ, ꯀꯅꯥꯅꯣ, ꯀꯅꯥꯒꯤ ꯀꯥꯒꯤ ꯊꯣꯡꯅꯣ ꯑꯍꯤꯡꯁꯤꯗ ꯍꯥꯡꯗꯣꯛꯂꯛꯂꯤꯁꯦ?" ꯊꯋꯥꯏꯗꯨꯅ ꯂꯤꯂꯤꯕꯨ ꯂꯝꯖꯤꯡꯗꯨꯅ ꯃꯥꯒꯤ ꯀꯥꯗꯨꯗꯒꯤ ꯄꯨꯊꯣꯔꯛꯂꯦ꯫ ꯂꯤꯂꯤꯁꯨ ꯊꯋꯥꯏꯗꯨꯅ ꯃꯨꯟꯅ ꯌꯦꯡꯕ ꯅꯠꯇꯅ ꯑꯇꯩ ꯑꯃꯗ ꯃꯤꯠꯐꯝ ꯊꯝꯈꯤꯗ꯭ꯔꯦ꯫ ꯊꯋꯥꯏꯒꯤ ꯃꯇꯨꯡꯗꯨꯗꯅꯤ ꯃꯥꯅ ꯌꯦꯡꯗꯨꯅ ꯏꯟꯅꯔꯛꯂꯤꯕ꯫ ꯑꯍꯟꯗꯨꯁꯨ ꯃꯔꯨꯝꯗꯨꯗꯒꯤ ꯈꯖꯤꯛꯇꯪ ꯆꯦꯞꯊꯗꯨꯅ ꯌꯦꯡꯉꯤ꯫ ꯃꯤꯀꯨꯞꯇꯨꯗ ꯂꯤꯂꯤ ꯆꯨꯝꯗ꯭ꯔꯤꯡ ꯃꯥꯒꯤ ꯀꯥꯗꯒꯤ ꯃꯇꯣꯝꯇ ꯇꯞꯅ ꯇꯞꯅ ꯊꯣꯔꯛꯄꯗꯨ ꯎꯔꯦ꯫ ꯑꯍꯟꯁꯤꯅ, "ꯑꯦ, ꯁꯤꯗꯤ ꯂꯤꯂꯤꯅꯤꯅ, ꯀꯗꯥꯏꯗꯅꯣ ꯃꯥꯅ ꯆꯠꯀꯗꯧꯔꯤꯕꯁꯦ ꯑꯍꯤꯡꯁꯤꯗ?" ꯂꯤꯂꯤ ꯑꯍꯟꯗꯨꯒꯤ ꯃꯥꯏꯀꯩꯔꯣꯝꯗ ꯃꯃꯥꯏꯗꯨ ꯐꯠ ꯂꯩꯁꯤꯜꯂꯛꯏ꯫ ꯑꯍꯟꯗꯨ ꯂꯤꯂꯤꯅ ꯎꯈ꯭ꯔꯅꯤ ꯈꯟꯗꯨꯅ ꯃꯥꯁꯨ ꯃꯔꯨꯝꯗꯨꯗ ꯃꯃꯥꯏꯗꯨ ꯐꯠ ꯑꯃꯨꯛ ꯂꯩꯁꯤꯜꯂꯤ꯫ ꯂꯤꯂꯤ ꯑꯍꯟꯗꯨꯒꯤ ꯃꯥꯏꯀꯩꯗ ꯂꯥꯛꯄ ꯍꯧꯔꯛꯂꯦ꯫ ꯁꯨꯔꯨꯞ ꯊꯤꯔꯕꯤ ꯅꯨꯄꯤꯗꯨꯗꯤ ꯑꯇꯩ ꯀꯅꯥ ꯑꯃꯠꯇꯅ ꯎꯕ ꯅꯠꯇꯦ, ꯂꯤꯂꯤ ꯈꯛꯇꯅꯤ ꯎꯔꯤꯕ ꯍꯥꯏꯕꯗꯨ꯫ ꯂꯤꯂꯤ ꯑꯍꯟꯗꯨꯒꯤ ꯃꯥꯏꯀꯩꯔꯣꯝꯗ ꯈꯣꯡꯐꯝ ꯃꯔꯤ ꯃꯉꯥ ꯂꯥꯛꯂꯝꯂꯒ ꯃꯊꯛꯂꯣꯝꯗ ꯀꯥꯕꯒꯤ ꯁ꯭ꯇꯤꯌꯔꯗꯨꯗ ꯃꯃꯥꯏꯗꯣ ꯑꯃꯨꯛ ꯂꯩꯁꯤꯟꯈꯤꯗꯨꯅ ꯁ꯭ꯇꯤꯌꯔꯔꯣꯝꯗ ꯀꯥꯈꯠꯄ ꯍꯧꯈ꯭ꯔꯦ꯫ ꯑꯗꯨꯗꯒꯤ ꯑꯍꯟꯗꯨ ꯈꯣꯡꯂꯩ ꯊꯨꯅ ꯂꯤꯂꯤꯅ ꯀꯥꯈꯠꯈꯤꯕ ꯑꯗꯣꯝꯗ ꯇꯞꯅ ꯇꯞꯅ ꯃꯇꯨꯡ ꯏꯜꯂꯛꯄ ꯍꯧꯔꯛꯏ꯫ ꯂꯤꯂꯤꯗꯤ ꯅꯨꯄꯤꯗꯨꯒꯤ ꯃꯇꯨꯡ ꯏꯟꯗꯨꯅ ꯇꯦꯔꯦꯁ ꯇꯝꯅ ꯀꯥꯕ ꯍꯧꯈ꯭ꯔꯦ꯫ ꯑꯗꯨꯗꯒꯤ ꯑꯍꯟꯗꯨ ꯈꯣꯡꯂꯩ ꯊꯨꯅ ꯂꯤꯂꯤꯅ ꯀꯥꯈꯠꯈ꯭ꯔꯤꯕ ꯑꯗꯣꯝꯗ ꯇꯞꯅ ꯇꯞꯅ ꯃꯇꯨꯡ ꯏꯜꯂꯛꯄ ꯍꯧꯔꯛꯂꯦ꯫ ꯂꯤꯂꯤꯗꯤ ꯅꯨꯄꯤꯗꯨꯒꯤ ꯃꯇꯨꯡ ꯏꯟꯗꯨꯅ ꯇꯦꯔꯦꯁ ꯇꯝꯅ ꯀꯥꯕ ꯍꯧꯈ꯭ꯔꯦ꯫ Second floor, first floor, second floor ꯂꯥꯟꯊꯣꯛꯂꯗꯨꯅ terrace ꯃꯊꯛꯇꯨ ꯌꯧꯔꯛꯂꯦ ꯂꯤꯂꯤ꯫ ꯑꯍꯟꯗꯨꯁꯨ ꯈꯣꯡꯂꯩ ꯊꯨꯅ ꯅꯥꯁꯣꯟ ꯄꯤꯛꯅ ꯁꯠ ꯁꯠ ꯂꯤꯂꯤꯅ ꯀꯥꯈꯠꯂꯛꯈꯤꯕꯗꯨ ꯏꯟꯅꯕ ꯂꯦꯞꯇꯦ꯫ ꯁꯨꯔꯨꯞ ꯊꯤꯕꯤ ꯅꯨꯄꯤꯗꯨꯅ ꯂꯤꯂꯤꯕꯨ ꯄꯥꯛꯈ꯭ꯔꯕ ꯇꯦꯔꯦꯁꯇꯨꯒꯤ ꯃꯆꯤ, ꯍꯥꯏꯕꯗꯤ ꯒꯥꯔꯗꯦꯟꯂꯣꯝ ꯊꯪꯕ ꯑꯗꯣꯝꯒꯤ ꯃꯄꯥꯟ ꯇꯥꯅ ꯂꯝꯖꯤꯡꯕ ꯂꯦꯞꯇ꯭ꯔꯤ꯫ ꯂꯤꯂꯤꯁꯨ ꯅꯨꯄꯤꯗꯨꯒꯤ ꯃꯇꯨꯡ ꯑꯗꯨꯝ ꯏꯟꯅꯔꯤ꯫ ꯑꯍꯟꯗꯨꯁꯨ ꯁꯣꯔ ꯍꯣꯟꯕ ꯐꯥꯎꯕ ꯃꯈꯣꯟ ꯇꯥꯍꯟꯗ ꯇꯦꯔꯦꯁ ꯃꯊꯛ ꯌꯧꯔꯛꯂꯦ꯫ ꯂꯤꯂꯤ ꯆꯠꯂꯝꯕꯗꯒꯤ ꯆꯞ ꯂꯦꯞꯄꯤ꯫ ꯑꯍꯟꯗꯨꯁꯨ ꯑꯃꯝꯕ ꯃꯆꯤ ꯑꯃꯗ ꯐꯠ ꯂꯩꯁꯤꯟꯗꯨꯅ ꯂꯣꯠꯂꯤ꯫ ꯃꯤꯀꯨꯞꯁꯤꯗ ꯁꯨꯔꯨꯞ ꯊꯤꯔꯤꯕꯤ ꯅꯨꯄꯤꯗꯨꯅ ꯂꯤꯂꯤꯕꯨ ꯃꯈꯨꯠ ꯈꯠꯇꯨꯅ ꯇꯣꯏꯅ ꯀꯧꯕ ꯍꯧꯔꯛꯂꯦ꯫ ꯂꯤꯂꯤ ꯂꯦꯞꯂꯝꯕꯗꯒꯤ ꯃꯈꯣꯡꯗꯨ ꯑꯃꯨꯛ ꯊꯥꯡꯕ ꯍꯧꯔꯛꯂꯦ꯫ ꯑꯍꯟꯗꯨꯁꯨ ꯃꯆꯤ ꯃꯆꯤ ꯑꯃꯝꯕꯗ ꯅꯞ ꯅꯞꯇꯨꯅ ꯂꯤꯂꯤꯒꯤ ꯃꯅꯥꯛ ꯅꯞꯁꯤꯜꯂꯤ꯫ ꯃꯇꯝꯁꯤꯗ ꯂꯤꯂꯤꯕꯨ ꯂꯝꯖꯤꯡꯂꯛꯄ ꯆꯨꯔꯨꯞ ꯊꯤꯔꯕꯤ ꯅꯨꯄꯤ ꯐꯠ ꯃꯥꯡꯈ꯭ꯔꯦ꯫ ꯂꯤꯂꯤ ꯃꯃꯥꯏꯗꯨ ꯀꯣꯏꯂꯩ ꯂꯩꯗꯨꯅ ꯅꯨꯄꯤꯗꯨ ꯊꯤꯕꯒꯨꯝ ꯇꯧꯔꯤ꯫ ꯇꯥꯟꯖꯥꯁꯤꯗ ꯆꯨꯔꯨꯞ ꯊꯤꯕꯤ ꯅꯨꯄꯤ ꯑꯗꯨꯅ ꯃꯈꯥꯗ ꯒꯥꯔꯗꯦꯟ ꯃꯆꯤꯗꯨꯗ ꯂꯦꯞꯇꯨꯅ ꯂꯤꯂꯤꯗ ꯌꯦꯡꯂꯛꯂꯒ, "ꯂꯥꯛꯂꯣ, ꯃꯐꯝꯁꯤꯗ ꯂꯥꯛꯂꯣ꯫" ꯃꯈꯨꯠ ꯈꯠꯇꯨꯅ ꯂꯤꯂꯤꯗ ꯀꯧꯕ ꯂꯦꯞꯇꯦ꯫ ꯂꯤꯂꯤꯁꯨ ꯃꯄꯥꯟ ꯍꯦꯟꯅ ꯅꯛꯁꯤꯟꯕ ꯍꯧꯔꯛꯂꯦ꯫ ꯃꯄꯥꯟ ꯍꯦꯟꯅ ꯅꯛꯁꯤꯟꯕ ꯍꯧꯔꯛꯂꯦ꯫ ꯑꯍꯟꯅ, "ꯍꯩꯁ, ꯀꯔꯤꯅꯣ ꯃꯥꯅ ꯃꯄꯥꯟꯁꯤꯗ ꯑꯁꯨꯝ ꯆꯪꯁꯤꯟꯈ꯭ꯔꯤꯕꯁꯦ? ꯃꯁꯤꯗꯤ ꯁꯨꯝ ꯌꯦꯡꯗꯨꯅ ꯂꯩꯊꯣꯛꯄ ꯌꯥꯔꯔꯣꯏ꯫ ꯑꯩ ꯂꯤꯂꯤꯕꯨ ꯈꯥꯝꯂꯨꯔꯒꯦ꯫" ꯑꯗꯨꯗꯒꯤ ꯅꯨꯄꯥꯗꯨ ꯂꯣꯠꯂꯛꯇ꯭ꯔꯦ꯫ ꯐꯣꯡꯅ ꯂꯤꯂꯤꯒꯤ ꯃꯥꯏꯀꯩ ꯇꯝꯅ ꯆꯪꯁꯤꯟꯕ ꯍꯧꯔꯛꯂꯦ꯫ ꯂꯤꯂꯤꯁꯨ ꯆꯨꯔꯨꯞ ꯊꯤꯕꯤ ꯅꯨꯄꯤꯗꯨꯅ ꯀꯧꯔꯛꯄꯗꯨꯗ ꯆꯠꯀꯗꯕꯒꯤ ꯍꯣꯠꯅꯗꯨꯅ ꯇꯦꯔꯦꯁ ꯐꯤꯕꯥꯟꯗꯨꯗ ꯁꯨꯝ ꯁꯨꯝ ꯅꯞꯁꯤꯟꯈꯤꯗꯨꯅ ꯃꯈꯨꯠꯇꯨ ꯍꯥꯏꯐꯦꯠ ꯊꯥꯡꯒꯠꯂꯒ ꯆꯣꯡꯊꯒꯗꯕꯗꯒꯤ ꯁꯦꯝ ꯁꯥꯔꯛꯂꯦ꯫ ꯅꯨꯄꯤꯗꯨꯅ, "ꯂꯥꯛꯂꯣ, ꯁꯤꯗ ꯂꯥꯛꯂꯣ, ꯑꯩꯒꯤ ꯏꯅꯥꯛꯁꯤꯗ ꯂꯥꯛꯂꯣ, ꯍꯥ ꯍꯥ ꯍꯥ" ꯍꯥꯏꯅ ꯀꯟꯅ ꯅꯣꯛꯂꯝꯃꯤ꯫ ꯃꯈꯥꯗꯒꯤ ꯅꯨꯄꯤꯗꯨꯅ ꯂꯤꯂꯤꯕꯨ ꯈꯨꯠꯂꯥꯝ ꯇꯣꯏꯅ ꯀꯧꯕ ꯂꯦꯞꯇ꯭ꯔꯤ꯫ ꯑꯍꯟꯗꯨ ꯈꯨꯗꯛꯇꯨꯗ ꯈꯣꯡꯂꯩ ꯊꯨꯅ ꯂꯤꯂꯤꯒꯤ ꯃꯅꯥꯛꯇ ꯆꯪꯁꯤꯟꯗꯨꯅ ꯂꯤꯂꯤꯒꯤ ꯃꯈꯨꯠ ꯄꯥꯝꯕꯣꯝꯗ ꯇꯥꯞ ꯄꯥꯏꯗꯨꯅ, "ꯀꯩꯅꯣ ꯅꯪꯅ ꯇꯧꯔꯤꯕꯁꯤ, ꯍꯥ?" ꯑꯍꯟꯗꯨꯅ ꯂꯤꯂꯤꯒꯤ ꯃꯄꯥꯝꯗꯨꯗ ꯇꯥꯞ ꯄꯥꯏꯕꯒ ꯆꯨꯔꯨꯞ ꯊꯤꯕꯤ ꯅꯨꯄꯤꯗꯨꯅ ꯍꯦꯟꯅ ꯁꯥꯎꯕꯒꯤ ꯁꯛꯂꯣꯟ ꯑꯃꯒ ꯂꯣꯏꯅꯅ ꯂꯤꯂꯤꯗ ꯆꯣꯡꯊꯔꯛꯂꯣ ꯍꯥꯏꯗꯨꯅ ꯀꯧꯁꯤꯜꯂꯛꯄ ꯍꯦꯟꯖꯤꯜꯂꯛꯂꯤ꯫ ꯂꯤꯂꯤꯗꯤ ꯑꯍꯟꯗꯨꯅ ꯃꯁꯥꯗ ꯄꯥꯏꯔꯛꯄꯗꯨꯗ ꯃꯁꯥꯗꯨ ꯁ꯭ꯋꯥꯏ ꯂꯥꯎꯗꯨꯅ ꯒ꯭ꯌꯥꯟ ꯈꯪꯂꯥꯛ ꯂꯥꯛꯄꯒꯨꯝ ꯃꯁꯥꯗꯨ ꯏꯉꯛ ꯉꯛꯅ ꯑꯍꯟꯗꯨꯗ ꯃꯨꯟꯅ ꯌꯦꯡꯂꯛꯏ꯫ ꯑꯍꯟꯗꯨꯅꯁꯨ ꯂꯤꯂꯤꯕꯨ ꯐꯤꯕꯥꯟꯗꯨꯗꯒꯤ ꯈꯖꯤꯛ ꯆꯤꯡꯁꯤꯟꯗꯨꯅ ꯈꯔ ꯁꯥꯐꯕ ꯃꯐꯝ ꯑꯃꯗ ꯍꯣꯡꯗꯣꯛꯂꯦ꯫ ꯃꯇꯝꯁꯤꯗ ꯂꯤꯂꯤꯒꯤ ꯃꯤꯐꯝꯗꯒꯤ ꯃꯃꯤ ꯁꯥꯝꯈ꯭ꯔꯦ꯫ ꯊꯋꯥꯏꯗꯨ ꯑꯃꯨꯛ ꯍꯟꯅ ꯃꯃꯥꯡ ꯂꯦꯞꯈꯤꯗ꯭ꯔꯦ꯫ ꯂꯤꯂꯤꯁꯨ ꯃꯁꯥꯗꯨ ꯒ꯭ꯌꯥꯟ ꯂꯥꯛꯆꯔꯕꯁꯨ ꯃꯁꯥꯗꯨꯗꯤ ꯏꯉꯥꯎ ꯉꯥꯎꯔꯤ꯫ ꯃꯁꯥꯅ ꯂꯦꯞꯂꯤꯕ ꯃꯐꯝꯁꯤ ꯀꯗꯥꯏꯗꯅꯣ ꯍꯥꯏꯕ ꯃꯍꯥꯛ ꯉꯥꯎꯏ꯫ ꯑꯍꯟꯗꯨꯅ, "ꯀꯔꯤꯅꯣ ꯏꯕꯦꯝꯃ ꯅꯪꯅ ꯇꯧꯔꯤꯕꯁꯤ?" ꯂꯤꯂꯤ ꯇꯨꯃꯤꯟ ꯃꯕꯨꯛꯅꯤꯡꯗ, "ꯑꯩꯅ ꯀꯔꯤ ꯇꯧꯈ꯭ꯔꯕ? ꯀꯗꯥꯏꯗꯅꯣ ꯑꯩꯅ ꯂꯦꯞꯂꯤꯕꯁꯤ?" ꯂꯤꯂꯤ ꯃꯃꯥꯏꯗꯨ ꯂꯩ ꯂꯩꯗꯨꯅ ꯌꯦꯡꯂꯨꯕꯗ ꯃꯍꯥꯛꯅ ꯂꯦꯞꯂꯤꯕꯗꯨ ꯕꯤꯜꯗꯤꯡꯗꯨꯒꯤ ꯇꯦꯔꯦꯁ ꯃꯊꯛꯇꯅꯤ ꯍꯥꯏꯕ ꯃꯍꯥꯛ ꯈꯪꯂꯛꯂꯦ꯫ ꯂꯤꯂꯤ ꯑꯍꯟꯗꯨꯅ ꯍꯥꯏꯔꯤꯕꯗꯨ ꯇꯥꯕꯗ ꯍꯦꯟꯅ ꯉꯛꯄ ꯄꯣꯛꯂꯗꯨꯅ ꯑꯍꯟꯗꯨꯗ ꯍꯦꯟꯅ ꯃꯨꯟꯅ ꯌꯦꯡꯁꯤꯜꯂꯤ꯫ ꯑꯍꯟꯅ, "ꯏꯕꯦꯝꯃ, ꯅꯊꯟꯇ ꯀꯔꯤꯒꯤ ꯁꯤꯖꯔꯒꯦ ꯈꯜꯂꯤꯕꯅꯣ?" ꯑꯍꯟꯗꯨꯅ ꯑꯗꯨꯝꯅ ꯍꯥꯏꯔꯛꯄꯗꯨꯗ ꯂꯤꯂꯤꯗꯤ ꯃꯇꯣꯝꯇ ꯉꯛꯄꯗ ꯈꯝ ꯊꯦꯡꯂꯦ꯫ ꯂꯤꯂꯤꯅ, "ꯑꯩ ꯃꯐꯝꯁꯤꯗ ꯍꯧꯖꯤꯛꯄꯨ ꯀꯝꯗꯧꯅ? ꯑꯩꯕꯨ ꯏꯊꯟꯇ ꯁꯤꯖꯕ?" ꯃꯁꯥꯗꯨ ꯅꯤꯛꯂꯤ ꯅꯤꯛꯂꯤ ꯃꯅꯤꯡ ꯃꯃꯥꯡ ꯑꯣꯏ ꯌꯦꯠ ꯍꯥꯏꯔꯞ ꯍꯥꯏꯔꯞ ꯂꯩꯗꯨꯅ ꯌꯦꯡꯉꯤ ꯂꯤꯂꯤ꯫ ꯑꯍꯟꯗꯨꯅ, "ꯂꯥꯛꯂꯣ, ꯂꯥꯛꯂꯣ, ꯃꯈꯥꯗ ꯀꯥꯗ ꯀꯨꯝꯂꯁꯤ꯫" ꯑꯍꯟꯗꯨꯅ ꯂꯤꯂꯤꯕꯨ ꯃꯃꯥꯡ ꯊꯥꯍꯟꯗꯨꯅ ꯃꯥꯒꯤ ꯀꯥ ꯐꯥꯎꯕ ꯄꯨꯕꯤꯔꯛꯂꯦ꯫ ꯂꯤꯂꯤꯅ, "ꯀꯀꯥ, ꯌꯥꯔꯅꯤ, ꯑꯩ ꯆꯪꯂꯒꯦ꯫" ꯑꯍꯟ, "ꯐꯔꯦ, ꯐꯔꯦ, ꯆꯪꯂꯣ, ꯅꯤꯡꯊꯤꯖꯅ ꯄꯣꯊꯥꯔꯣꯀꯣ꯫" ꯂꯤꯂꯤꯅ ꯀꯥꯗ ꯆꯪꯂꯛꯄ ꯃꯇꯝꯗꯨꯗ ꯃꯆꯦꯗꯤ ꯅꯨꯡꯉꯥꯏꯅ ꯑꯗꯨꯃꯛ ꯇꯨꯝꯗꯨꯅ ꯂꯩꯔꯝꯃꯤ꯫ ꯂꯤꯂꯤ ꯃꯆꯦꯗ ꯃꯨꯟꯅ ꯌꯦꯡꯂꯝꯂꯒ ꯃꯥꯁꯨ ꯑꯃꯨꯛ ꯍꯟꯅ ꯍꯤꯞꯊꯈ꯭ꯔꯦ꯫ ꯑꯍꯟꯗꯨꯁꯨ ꯃꯥꯒꯤ ꯀꯥꯗ ꯆꯪꯂꯛꯂꯦ꯫ ꯃꯊꯟꯇ ꯈꯟꯖꯩ, "ꯀꯔꯤꯅꯣꯅꯦ ꯉꯁꯤ ꯂꯤꯂꯤꯅ ꯇꯧꯔꯤꯕ ꯃꯊꯧꯁꯤꯕꯣ?" ꯃꯁꯤ ꯃꯥꯁꯨ ꯒ꯭ꯌꯥꯟ ꯇꯥꯖꯕꯗꯤ ꯅꯠꯇꯕ꯫ ꯆꯨꯝꯂꯒꯅꯤ, ꯃꯃꯥꯡ ꯃꯃꯥꯡꯗ ꯑꯃꯨꯛꯇꯁꯨ ꯊꯣꯛꯇ꯭ꯔꯤꯕ ꯊꯧꯗꯣꯛ ꯉꯥꯛꯇꯅꯤ ꯉꯁꯤ ꯅꯤꯅꯤ ꯍꯨꯝꯅꯤꯁꯤꯗ ꯊꯦꯡꯅꯔꯛꯂꯤꯕꯁꯤꯡꯁꯦ꯫ ꯉꯥꯏꯍꯥꯛꯀꯤ ꯃꯇꯨꯡꯗꯗꯤ ꯑꯍꯟꯗꯨꯁꯨ ꯇꯨꯝꯈ꯭ꯔꯦ꯫ ꯃꯊꯪꯒꯤ ꯅꯨꯃꯤꯠꯅꯤ꯫ ꯑꯍꯟꯗꯨꯒ ꯃꯆꯤꯟ ꯃꯅꯥꯎ ꯃꯈꯣꯏ ꯑꯍꯨꯝ ꯕꯦꯔꯟꯗꯥꯗꯨꯗ ꯄꯨꯟꯅ ꯐꯝꯃꯤꯟꯅꯗꯨꯅ ꯂꯩ꯫ ꯑꯇꯩ ꯁꯥꯇ꯭ꯔꯤꯁꯤꯡꯁꯨ ꯀꯣꯂꯦꯖ ꯂꯣꯏꯅ ꯆꯠꯅꯈ꯭ꯔꯦ꯫ ꯔꯣꯃꯥꯅ, "ꯀꯔꯤꯅꯣ ꯉꯁꯤ ꯇꯥꯗꯅ ꯍꯥꯏꯕꯤꯔꯤꯕꯁꯤꯡꯁꯤꯕꯣ, ꯑꯍꯟ?" ꯑꯍꯟꯗꯨꯅ, "ꯍꯧꯈꯤꯕ ꯑꯍꯤꯡꯗꯨ ꯑꯩꯁꯨ ꯇꯨꯝꯁꯤꯟꯕ ꯌꯥꯃꯟꯗꯗꯨꯅ ꯃꯄꯥꯟꯗ ꯍꯪꯆꯤꯠ ꯂꯥꯡꯗꯨꯅ ꯂꯩꯔꯤꯉꯩ ꯆꯔꯛꯁꯤꯗ ꯑꯩꯅ ꯊꯦꯡꯅꯍꯧꯕꯗꯨꯗꯤ, ꯃꯗꯨ ꯅꯠꯂꯝꯗ꯭ꯔꯕꯗꯤ ꯏꯕꯦꯝꯃꯁꯦ ꯁꯣꯏꯗꯅ ꯈꯨꯗꯣꯡꯊꯤꯕꯗ ꯇꯥꯔꯝꯂꯒꯗꯕꯅꯤ꯫" ꯔꯣꯃꯥ ꯃꯅꯥꯎꯅꯨꯄꯤꯗ ꯃꯨꯟꯅ ꯌꯦꯡꯉꯤ꯫ ꯂꯤꯂꯤꯁꯨ ꯃꯆꯦ ꯑꯃꯗꯤ ꯑꯍꯟꯗꯨꯗ ꯂꯩ ꯂꯩꯗꯨꯅ ꯌꯦꯡꯂꯒ ꯂꯤꯂꯤꯅ, "ꯑꯗꯨꯕꯨ ꯑꯩ ꯃꯐꯝꯗꯨꯗ ꯏꯁꯥ ꯏꯊꯟꯇ ꯁꯤꯖꯅꯕ ꯆꯠꯄꯗꯤ ꯅꯠꯇꯦ꯫" ꯔꯣꯃꯥꯅ, "ꯑꯗꯨꯗꯤ ꯀꯔꯤ ꯃꯔꯝꯒꯤ ꯑꯍꯤꯡꯗꯨꯗ ꯅꯪ ꯃꯐꯝꯗꯨꯗ ꯆꯠꯂꯤꯕꯅꯣ?" ꯂꯤꯂꯤꯅ, "ꯃꯗꯨ ꯃꯪꯅꯤ꯫ ꯃꯪꯗꯨꯗ ꯑꯩꯅ ꯅꯨꯄꯤ ꯑꯃꯈꯛ ꯎꯏ꯫ ꯅꯨꯄꯤꯗꯨꯅ ꯑꯩꯕꯨ ꯇꯠꯇꯅ ꯃꯈꯨꯠ ꯈꯠꯇꯨꯅ ꯀꯧꯔꯛꯏ꯫ ꯑꯗꯨꯗꯒꯤ ꯑꯩꯁꯨ ꯃꯥꯒꯤ ꯃꯇꯨꯡ ꯏꯟ ꯏꯟꯗꯨꯅ ꯆꯠꯈꯤꯕꯗ ꯃꯐꯝꯗꯨꯗ ꯌꯧꯈꯤꯕ ꯁꯣꯏꯗꯅ ꯑꯣꯏꯒꯅꯤ꯫" ꯑꯍꯟꯗꯨꯅ, "ꯀꯅꯥꯅꯣ ꯅꯪꯅ ꯅꯪ ꯃꯪꯗ ꯎꯔꯤꯕ ꯃꯤꯁꯛꯇꯨꯗꯤ?" ꯂꯤꯂꯤꯅ, "ꯊꯣꯏ, ꯑꯩ ꯈꯪꯗꯦ, ꯀꯅꯥꯅꯣ ꯍꯥꯏꯕ ꯑꯩ ꯈꯪꯗꯦ꯫ ꯑꯩꯅ ꯃꯥꯕꯨ ꯃꯃꯥꯡꯗꯁꯨ ꯑꯃꯨꯛ ꯍꯟꯅ ꯎꯈꯤꯗ꯭ꯔꯤ꯫" ꯑꯍꯟꯗꯨ ꯂꯤꯂꯤꯒꯤ ꯋꯥꯗꯨ ꯇꯥꯕꯗ ꯃꯆꯤꯟ ꯀꯨꯠ ꯀꯨꯠ ꯌꯣꯠꯊꯗꯨꯅ ꯂꯤꯂꯤꯗ ꯃꯨꯟꯅ ꯌꯦꯡꯉꯤ꯫ ꯔꯣꯃꯥ ꯃꯅꯥꯎꯅꯨꯄꯤꯅ ꯊꯣꯏ ꯄꯜꯂꯛꯄꯗꯨꯗ ꯃꯁꯥꯗꯨ ꯄꯥꯈꯠꯀꯦ ꯄꯥꯈꯠꯂꯤ꯫ ꯑꯍꯟꯗꯨꯅ ꯈꯪꯈ꯭ꯔꯕꯗꯤ ꯍꯥꯏꯗꯨꯅ ꯂꯤꯂꯤꯅ, "ꯃꯐꯝꯗꯨ ꯌꯧꯕꯒ ꯅꯨꯄꯤꯗꯨ ꯃꯊꯛꯇꯨꯗꯒꯤ ꯃꯈꯥꯗ ꯀꯝꯗꯧꯅ ꯀꯨꯝꯈꯤꯕꯅꯣ ꯍꯥꯏꯕ ꯑꯩ ꯈꯪꯗꯦ꯫ ꯃꯍꯥꯛ ꯑꯃꯨꯛꯁꯨ ꯃꯈꯥꯗ ꯂꯦꯞꯇꯨꯅ ꯂꯩꯔꯝꯃꯤ꯫ ꯑꯗꯨꯒ ꯃꯥꯅ ꯑꯩꯕꯨ ꯃꯈꯥꯗ ꯆꯣꯡꯊꯔꯛꯅꯕ ꯇꯠꯇꯅ ꯍꯥꯏꯔꯛꯏ꯫ ꯑꯩꯁꯨ ꯏꯁꯥꯗ ꯀꯔꯤꯅꯣ ꯈꯟꯖꯤꯟꯕ ꯇꯧꯈꯤꯗ꯭ꯔꯦ ꯃꯤꯀꯨꯞꯇꯨꯗ꯫ ꯑꯗꯨꯗꯒꯤ ꯑꯩꯁꯨ ꯃꯈꯥꯗꯨꯗ ꯆꯣꯡꯊꯔꯒꯦ ꯍꯥꯏꯗꯨꯅ ꯁꯦꯝ ꯁꯥꯕ ꯂꯣꯏꯔꯗꯨꯅ ꯆꯣꯡꯊꯒꯦ ꯇꯧꯕꯗ ꯀꯀꯥꯅ ꯑꯩꯕꯨ ꯐꯥꯗꯨꯅ ꯈꯥꯝꯕꯤꯔꯛꯄ ꯃꯤꯀꯨꯞꯇꯨꯗ ꯑꯩꯒꯤ ꯃꯪꯂꯥꯟꯗꯣ ꯑꯗꯨꯝ ꯂꯣꯏꯁꯤꯟꯈ꯭ꯔꯦ꯫" ꯔꯣꯃꯥꯅ, "ꯇꯥꯗ, ꯂꯤꯂꯤꯅ ꯃꯁꯥ ꯃꯊꯟꯇ ꯆꯣꯡꯊꯖꯅ ꯍꯣꯠꯅꯔꯝꯂꯤꯕ ꯖꯒꯥꯗꯨꯗꯤ ꯑꯩ ꯈꯪꯕ ꯄꯥꯝꯃꯤ꯫" ꯈꯨꯗꯛꯇꯨꯗ ꯑꯍꯟꯗꯨꯅ ꯂꯨꯆꯤꯡꯗꯨꯅ ꯑꯍꯤꯡꯗꯨꯗ ꯂꯤꯂꯤꯅ ꯆꯣꯡꯊꯒꯦ ꯍꯣꯠꯅꯔꯝꯕ ꯖꯒꯥꯗꯨꯗ ꯃꯈꯣꯏ ꯑꯅꯤꯗꯨ ꯄꯨꯈꯠꯂꯦ꯫ ꯑꯍꯟꯗꯨꯅ, "ꯏꯕꯦꯝꯃ, ꯑꯗꯨꯗꯒꯤ ꯍꯦꯟꯅ ꯆꯪꯁꯤꯜꯂꯔꯅꯨ, ꯁꯣꯏ ꯈꯣꯠꯀꯅꯤ꯫" ꯔꯣꯃꯥꯅ, "ꯑꯣ, ꯃꯐꯝꯁꯤꯗꯤ ꯊꯣꯏꯒꯤ ꯀꯥ ꯃꯄꯥꯅꯤꯅ?" "ꯃꯥꯅꯤ, ꯃꯐꯝꯁꯤꯃꯛꯇꯅꯤ꯫ ꯉꯍꯥꯟ ꯃꯥꯏꯕꯗꯨꯅ ꯅꯨꯄꯤ ꯑꯃ ꯏꯕꯦꯝꯃ ꯅꯪꯕꯨ ꯃꯅꯨꯡꯗ ꯆꯪꯁꯤꯜꯂꯨꯅꯦ, ꯇꯥꯔꯛꯀꯅꯤꯅꯦ ꯍꯥꯏꯗꯨꯅ ꯂꯥꯎꯈꯤꯕ ꯃꯌꯥꯝꯗꯣ꯫" ꯑꯍꯟ, "ꯀꯔꯤꯅꯣꯅꯦ ꯅꯪꯅ ꯍꯥꯏꯔꯤꯕꯁꯤꯡꯗꯨꯅ?" ꯔꯣꯃꯥ, "ꯀꯩꯁꯨ ꯅꯠꯇꯦ ꯇꯥꯗ, ꯐꯔꯦ ꯀꯨꯝꯂꯁꯤ꯫" ꯑꯍꯟꯗꯨ ꯃꯊꯟꯇ ꯋꯥꯈꯜ ꯖꯥꯠ ꯖꯥꯠ ꯈꯟꯖꯤꯟꯕ ꯍꯧꯔꯛꯂꯦ꯫ ꯂꯤꯂꯤꯅ ꯀꯩꯗꯧꯕꯒꯤ ꯊꯣꯏ ꯍꯥꯏꯁꯤꯅ ꯀꯅꯥ? ꯃꯃꯥꯡ ꯆꯍꯤꯗ ꯃꯐꯝ ꯃꯔꯥꯡ ꯈꯪꯗꯅ ꯃꯥꯡꯈ꯭ꯔꯕꯤ ꯍꯣꯁꯇꯦꯜꯁꯤꯗ ꯂꯩꯔꯝꯕꯤ ꯏꯕꯦꯝꯃ ꯊꯣꯏꯕꯨ ꯑꯣꯏꯔꯤꯒꯗ꯭ꯔꯥ? ꯑꯗꯨꯒ ꯃꯄꯥꯁꯤꯃꯛꯇꯗ ꯑꯍꯤꯡꯗꯨꯗ ꯃꯁꯛ ꯈꯪꯗꯕ ꯅꯨꯄꯥꯗꯨꯅ ꯀꯅꯥꯗꯅꯣ ꯇꯥꯔꯛꯀꯅꯤ ꯍꯥꯏꯗꯨꯅ ꯂꯥꯎꯈꯤꯕꯁꯤꯡꯗꯣ꯫ ꯃꯈꯣꯏꯒꯤꯁꯤ ꯀꯔꯤꯒꯨꯝꯕ ꯑꯃꯗꯤ ꯂꯩꯔꯦꯁꯦ꯫ ꯐꯩ, ꯑꯩ ꯃꯇꯝ ꯆꯪꯂꯕꯁꯨ ꯆꯪꯅ ꯈꯪꯗꯣꯛꯇꯕ ꯌꯥꯗ꯭ꯔꯦ꯫ ꯔꯣꯃꯥꯅ, "ꯇꯥꯗ ꯀꯩꯗꯧꯔꯨꯕꯤꯔꯒꯦ? ꯇꯨꯃꯤꯟꯅ ꯂꯩꯕꯤꯔꯤꯁꯤꯕꯨ? ꯀꯨꯝꯂꯁꯤ꯫" "ꯍꯣꯏ, ꯍꯣꯏ, ꯀꯨꯝꯂꯁꯤ, ꯀꯨꯝꯂꯁꯤ꯫ ꯐꯔꯦ, ꯅꯈꯣꯏ ꯃꯥꯡ ꯊꯥꯔꯣ꯫" ꯃꯈꯣꯏ ꯑꯍꯨꯝꯃꯛ ꯃꯈꯥꯗ ꯑꯃꯨꯛ ꯍꯟꯅ ꯀꯨꯝꯃꯤꯟꯅꯔꯛꯂꯦ꯫ ꯑꯗꯨꯗꯒꯤ ꯑꯍꯟꯗꯨꯁꯨ ꯃꯥꯒꯤ ꯀꯥꯗ ꯆꯪꯈ꯭ꯔꯦ꯫ ꯃꯈꯣꯏ ꯑꯅꯤꯁꯨ ꯀꯥꯗ ꯆꯪꯗꯨꯅ ꯀꯗꯥꯏꯗꯅꯣ ꯑꯃ ꯆꯠꯀꯗꯕꯒꯤ ꯐꯤꯔꯣꯜ ꯂꯣꯏꯁꯤꯟꯅꯔꯤ꯫ ꯀꯣꯂꯦꯖꯇꯁꯨ ꯔꯥꯖꯅ ꯔꯣꯖꯤꯕꯨ ꯊꯤꯔꯛꯂꯤ꯫ ꯔꯣꯖꯤꯗꯤ ꯀ꯭ꯂꯥꯁ ꯌꯥꯎꯗꯨꯅ ꯂꯩ꯫ ꯔꯥꯖꯅ ꯔꯣꯖꯤꯒꯤ ꯀ꯭ꯂꯥꯁꯇꯨ ꯂꯣꯏꯕ ꯉꯥꯏꯗꯨꯅ ꯂꯩꯔꯤ꯫ ꯀꯣꯂꯦꯖ ꯂꯣꯏꯔꯕ ꯃꯇꯨꯡꯅꯤ꯫ ꯔꯣꯖꯤꯅ, "ꯗꯥ ꯔꯥꯖ, ꯊꯣꯏ ꯍꯤꯡꯂꯝꯈꯤꯅꯤ ꯍꯥꯏꯕ ꯑꯩꯗꯤ ꯊꯥꯖꯗ꯭ꯔꯦ꯫ ꯀꯔꯤꯒꯨꯝꯕ ꯃꯍꯥꯛꯅ ꯍꯤꯡꯂꯝꯂꯒꯗꯤ ꯗꯥꯏꯔꯤꯗꯨ ꯄꯥꯕ ꯐꯪꯉꯝꯃꯣꯏ꯫" ꯔꯥꯖꯅ, "ꯑꯩ ꯃꯥꯒꯤ ꯂꯪꯅꯥ ꯂꯪꯖꯤꯟꯗꯨ ꯐꯪꯅꯕ ꯍꯣꯠꯅꯈꯤꯒꯅꯤ꯫" ꯔꯣꯖꯤꯅ, "ꯗꯥ ꯔꯥꯖꯄꯨꯗꯤ ꯂꯤꯂꯤ ꯑꯗꯨꯛꯀꯤ ꯃꯇꯤꯛ ꯅꯨꯡꯁꯤꯖꯩ, ꯄꯥꯝꯖꯩ ꯍꯥꯏꯕꯁꯦ ꯗꯥꯏꯔꯤꯗꯨꯗꯒꯤ ꯑꯩꯗꯤ ꯈꯪꯂꯦ꯫" ꯔꯥꯖ ꯋꯥ ꯉꯥꯡꯗꯦ, ꯇꯨꯃꯤꯟ꯫ ꯔꯣꯖꯤꯅ, "ꯃꯔꯝ ꯑꯗꯨꯅ ꯂꯤꯂꯤꯅ ꯗꯥ ꯔꯥꯖ ꯃꯥꯒꯤ ꯑꯣꯏꯅꯤꯡꯕꯗꯒꯤ ꯊꯣꯏꯕꯨ ꯃꯥꯅ ꯃꯥꯡꯍꯟꯈꯤꯕ ꯑꯣꯏꯔꯝꯂꯕꯗꯤ ꯀꯝꯗꯧꯕ?" ꯔꯥꯖꯅ, "ꯃꯗꯨ ꯑꯣꯏꯔꯕꯗꯤ ꯃꯥꯕꯨꯁꯨ ꯑꯩꯅ ꯁꯣꯏꯗꯅ ꯍꯥꯠꯀꯅꯤ꯫" ꯀꯟꯅ ꯂꯥꯎꯈꯠꯂꯛꯏ꯫ ꯔꯣꯖꯤꯅ, "ꯀꯩꯅꯣ, ꯃꯁꯤ ꯂꯝꯕꯤꯅꯤ, ꯃꯤꯅ ꯇꯥꯈ꯭ꯔꯒ ꯀꯔꯤꯅꯤ ꯈꯟꯈꯤꯅꯤ?" ꯃꯈꯣꯏ ꯑꯅꯤ ꯂꯝꯕꯤꯗꯨꯒꯤ ꯋꯦꯇꯤꯡ ꯁꯦꯗ ꯑꯃꯗ ꯐꯝꯃꯤꯟꯅꯗꯨꯅ ꯋꯥꯔꯤ ꯁꯥꯟꯅꯔꯝꯕꯅꯤ꯫ ꯔꯣꯖꯤ ꯃꯃꯥꯏꯗꯣ ꯍꯥꯏꯐꯦꯠꯇꯪ ꯂꯩꯊꯣꯛꯇꯨꯅ ꯂꯝꯕꯤꯗꯨꯗ ꯌꯦꯡꯊꯣꯛꯂꯨꯕꯗ ꯂꯥꯞꯇꯛꯅ ꯔꯣꯃꯥ ꯑꯃꯗꯤ ꯂꯤꯂꯤ ꯍꯣꯕꯦ ꯍꯣꯕꯦ ꯋꯥꯔꯤ ꯁꯥꯟꯅ ꯁꯥꯟꯅ ꯂꯥꯛꯃꯤꯟꯅꯕꯗꯨ ꯎꯔꯦ꯫ ꯔꯣꯖꯤꯅ, "ꯗꯥ ꯔꯥꯖꯇꯨ ꯑꯥꯗ ꯂꯥꯛꯂꯤꯕꯁꯦ ꯀꯔꯤ ꯋꯥꯔꯤꯅꯣꯅꯦ ꯃꯈꯣꯏꯅ ꯁꯥ ꯁꯥꯗꯨꯅ ꯂꯥꯛꯂꯤꯕꯁꯤꯕꯣ? ꯑꯣꯟꯊꯣꯛꯅ ꯈꯪꯅꯤꯡꯈ꯭ꯔꯦꯗ꯫" ꯔꯥꯖꯁꯨ ꯃꯈꯣꯏ ꯑꯅꯤꯗ ꯃꯨꯟꯅ ꯌꯦꯡꯉꯤ꯫ ꯔꯣꯖꯤꯅ, "ꯔꯥꯖ, ꯑꯩꯈꯣꯏ ꯑꯅꯤ ꯄꯨꯟꯅ ꯂꯩꯃꯤꯟꯅꯕꯁꯤꯗ ꯎꯈ꯭ꯔꯕꯗꯤ ꯃꯑꯣꯡ ꯇꯥꯔꯔꯣꯏ꯫ ꯑꯩ ꯃꯆꯤ ꯑꯃꯗ ꯂꯩꯁꯤꯟꯗꯨꯅ ꯂꯩꯔꯒꯦ꯫ ꯗꯥ ꯔꯥꯖꯅ ꯃꯈꯣꯏꯕꯨ ꯃꯐꯝꯁꯦ ꯈꯖꯤꯛ ꯊꯨꯅ ꯂꯥꯟꯊꯣꯛꯍꯟꯕꯤꯈ꯭ꯔꯣ꯫" ꯔꯥꯖ ꯄꯨꯛ ꯍꯧꯒꯠꯇꯨꯅ ꯃꯈꯣꯏ ꯑꯅꯤꯒꯤ ꯃꯃꯥꯡ ꯑꯣꯏꯔꯞ ꯄ꯭ꯔꯞ ꯄ꯭ꯔꯞ ꯆꯪꯁꯤꯜꯂꯤ꯫ ꯂꯤꯂꯤ ꯔꯥꯖ ꯎꯕꯗ ꯅꯣꯛꯐꯦꯠ ꯇꯧꯏ꯫ ꯔꯥꯖꯁꯨ ꯋꯦꯇꯤꯡ ꯁꯦꯠ ꯂꯣꯝꯗ ꯃꯃꯥꯏ ꯍꯥꯏꯔꯞ ꯑꯣꯟꯁꯤꯜꯂꯤ꯫ ꯃꯈꯣꯏ ꯑꯅꯤꯅ ꯔꯥꯖꯇ ꯌꯦꯡꯕꯗ ꯋꯦꯇꯤꯡ ꯁꯦꯠꯇꯨꯒꯤ ꯃꯈꯣꯏꯒꯤ ꯃꯇꯨꯡ ꯑꯣꯏꯔꯦ꯫ ꯔꯣꯖꯤꯁꯨ ꯋꯦꯇꯤꯡ ꯁꯦꯠꯇꯨꯒꯤ ꯅꯝꯕꯣꯟꯗ ꯄꯥꯛꯊꯗꯨꯅ ꯂꯣꯠꯂꯤ꯫ ꯔꯣꯖꯤꯅ, "ꯍꯦ ꯏꯁꯣꯔ, ꯑꯩꯕꯨ ꯃꯈꯣꯏꯅ ꯎꯕꯤꯈꯤꯗꯕꯤ" ꯃꯄꯨꯛꯅꯤꯡꯗ ꯁꯣꯟꯗꯨꯅ ꯃꯥꯅ ꯂꯩꯔꯤꯕ꯫ ꯂꯤꯂꯤ ꯔꯥꯖ ꯎꯕꯗ ꯊꯨꯀꯠꯄ ꯍꯔꯥꯎꯕ ꯀꯌꯥ ꯑꯃ ꯃꯄꯨꯛꯅꯤꯡꯗ ꯐꯥꯎꯔꯝꯃꯤ꯫ ꯔꯥꯖꯅ, "ꯂꯤꯂꯤ, ꯏꯆꯦꯒ ꯀꯗꯥꯏꯗ ꯆꯠꯂꯨꯗꯣꯏꯅꯣ?" ꯂꯤꯂꯤ ꯑꯐ ꯐꯠꯇ ꯁꯨꯡꯈꯟ ꯈꯟꯊꯍꯧꯗꯅ ꯔꯥꯖꯅ ꯈꯪꯍꯪ ꯍꯪꯖꯤꯜꯂꯛꯄꯗꯨꯗ, "ꯑꯥ, ꯃꯥꯏꯕꯒꯤꯗ꯫" ꯋꯥꯁꯤ ꯇꯥꯕꯗ ꯔꯣꯃꯥꯟꯅ ꯂꯤꯂꯤꯗ ꯈꯨꯅꯤꯡꯅ ꯊꯤꯜꯂꯤ꯫ ꯂꯤꯂꯤꯅ, "ꯍꯥ, ꯅꯠꯇꯦ, ꯅꯠꯇꯦ, ꯊꯕꯛ ꯑꯃ ꯆꯠꯄꯅꯦ꯫ ꯑꯗꯨ ꯅꯪꯗꯤ ꯅꯊꯟꯇ ꯁꯤꯗ ꯀꯩꯗꯧꯔꯝꯂꯤꯕꯅꯣ?" ꯔꯥꯖ, "ꯃꯐꯝꯁꯤꯗ ꯍꯜꯂꯛꯂꯔꯣꯏꯗꯕꯤ ꯀꯅꯥꯒꯨꯝꯕꯤ ꯑꯃꯕꯨ ꯈꯧꯔꯥꯡꯅ ꯉꯥꯏꯔꯝꯂꯤꯕꯅꯤ꯫" ꯔꯣꯃꯥꯟ, "ꯑꯦ, ꯀꯔꯤ ꯋꯥꯅꯣꯅꯦ ꯏꯕꯨꯡꯉꯣ ꯔꯥꯖ?" ꯔꯥꯖꯅ, "ꯏꯆꯦ, ꯍꯤꯡꯂꯤꯕ꯭ꯔꯥ ꯅꯠꯇ꯭ꯔꯒ ꯁꯤꯈ꯭ꯔꯕ ꯍꯥꯏꯕꯁꯨ ꯈꯪꯈꯤꯗ꯭ꯔꯦ, ꯑꯗꯨꯅꯅꯤ꯫" ꯔꯥꯖꯀꯤ ꯋꯥꯁꯤ ꯇꯥꯕꯗ ꯃꯈꯣꯏ ꯑꯅꯤ ꯍꯥꯏꯔꯞ ꯍꯥꯏꯔꯞ ꯆꯥꯟꯅꯩ꯫ ꯃꯈꯣꯏ ꯑꯅꯤꯒꯤ ꯃꯇꯧꯗꯨ ꯔꯥꯖꯅ ꯂꯣꯏꯅ ꯎꯏ꯫ ꯂꯤꯂꯤꯅ, "ꯔꯥꯖ, ꯀꯅꯥꯕꯨꯅꯣ ꯅꯪꯅ ꯍꯤꯡꯂꯤꯕ꯭ꯔꯥ ꯅꯠꯇ꯭ꯔꯒ ꯁꯤꯈ꯭ꯔꯕ ꯀꯥꯏꯅ ꯍꯥꯏꯔꯤꯗꯨꯕꯣ?" ꯔꯥꯖꯅ, "ꯌꯥꯏ, ꯃꯍꯥꯛ ꯀꯅꯥꯅꯣ ꯍꯥꯏꯕ ꯑꯩꯅ ꯍꯥꯏꯗꯣꯛꯄꯗ ꯑꯀꯥꯏꯕ ꯀꯔꯤꯁꯨ ꯂꯩꯇꯦ꯫" ꯔꯥꯖꯀꯤ ꯋꯥꯍꯩꯁꯤꯗ ꯃꯈꯣꯏ ꯑꯅꯤ ꯍꯦꯟꯅ ꯍꯦꯟꯅ ꯋꯥꯈꯜ ꯈꯟꯒꯠꯅꯕ ꯍꯦꯟꯖꯜꯂꯛꯂꯦ꯫ ꯔꯣꯃꯥ, "ꯏꯕꯨꯡꯉꯣ, ꯀꯅꯥꯕꯨꯅꯣ?" "ꯏꯆꯦ, ꯑꯇꯩ ꯀꯅꯥ ꯑꯃꯠꯇ ꯅꯠꯇꯦꯗ, ꯊꯣꯏꯕꯨꯅꯤ꯫ ꯃꯥ ꯍꯣꯁꯇꯦꯜꯗꯨꯗ ꯂꯩꯔꯝꯃꯤꯗꯅ꯫" ꯊꯣꯏ ꯄꯜꯂꯛꯄꯁꯤꯗ ꯑꯃꯨꯛꯀ ꯍꯦꯟꯅ ꯃꯆꯤꯟ ꯃꯅꯥꯎꯗꯨ ꯋꯥꯈꯜ ꯆꯔꯥꯡꯅꯕ ꯍꯦꯟꯖꯤꯜꯂꯛꯂꯦ꯫ ꯃꯈꯣꯏ ꯑꯍꯨꯝ ꯋꯥꯔꯤ ꯁꯥ ꯁꯥꯗꯨꯅ ꯇꯞꯂꯤ ꯇꯞꯂꯤ ꯂꯥꯛꯄꯅ ꯔꯣꯖꯤꯅ ꯂꯣꯠꯇꯨꯅ ꯂꯩꯍꯧꯔꯤꯕ ꯋꯦꯇꯤꯡ ꯁꯦꯠꯇꯨꯗꯒꯤ ꯐꯅ ꯁꯥꯡꯅ ꯍꯦꯟꯗꯣꯛꯂꯛꯂꯦ꯫ ꯔꯥꯖ, "ꯑꯁ, ꯋꯥꯔꯤ ꯅꯨꯡꯉꯥꯏꯔꯤꯉꯩꯗ ꯑꯩꯗꯤ ꯐꯅ ꯁꯥꯡꯅ ꯆꯠꯂꯨꯔꯦꯗꯅ꯫ ꯐꯔꯦ, ꯑꯩ ꯑꯃꯨꯛ ꯂꯩꯍꯧꯔꯒꯦ꯫ ꯅꯣꯡꯃ ꯃꯇꯥꯡ ꯆꯥꯕꯗ ꯑꯃꯨꯛ ꯊꯦꯡꯅꯕ ꯍꯥꯏꯕꯗꯨꯅꯤ꯫" ꯋꯥꯁꯤ ꯍꯥꯏꯕ ꯂꯣꯏꯕꯒ ꯀꯗꯣꯝꯗꯒꯤꯅꯣ ꯈꯪꯍꯧꯗꯦ, ꯕꯤꯀꯤ ꯀꯥꯔ ꯑꯃ ꯊꯧꯗꯨꯅ ꯐꯠ ꯍꯥꯏꯖꯤꯜꯂꯛꯇꯨꯅ ꯃꯈꯣꯏꯒꯤ ꯃꯅꯥꯛꯇ ꯁꯠ ꯈꯥꯝꯂꯦ꯫ ꯃꯈꯣꯏ ꯑꯍꯨꯝꯁꯨ ꯒꯥꯔꯤꯗꯨꯅ ꯊꯧꯖꯤꯜꯂꯛꯄꯗ ꯎꯐꯨꯟ ꯃꯌꯥꯝꯗꯨ ꯃꯁꯥ ꯃꯁꯥꯒꯤ ꯃꯈꯨꯠꯇꯨꯅ ꯀꯟꯊꯣꯛꯆꯩ꯫ ꯕꯤꯀꯤ ꯀꯥꯔꯗꯨꯗꯒꯤ ꯄꯠ ꯀꯨꯝꯊꯔꯛꯇꯨꯅ ꯕꯤꯀꯤꯅ, "ꯏꯆꯦ ꯂꯤꯂꯤ, ꯀꯗꯥꯏ ꯆꯠꯇꯣꯏꯅꯣ? ꯂꯥꯛꯑꯣ, ꯑꯩ ꯊꯤꯟꯕꯤꯔꯝꯂꯒꯦ꯫ ꯁꯨꯝ ꯋꯥꯔꯤ ꯈꯔꯁꯨ ꯁꯥꯁꯤ" ꯍꯥꯏꯕꯕꯨ ꯌꯥꯝ ꯀꯔꯦꯝꯅꯅ ꯔꯥꯖꯇ ꯄꯩꯔꯞ ꯄꯩꯔꯞ ꯌꯦꯡꯗꯨꯅ ꯍꯥꯏꯔꯛꯏ꯫ ꯔꯥꯖꯁꯨ ꯃꯐꯝꯗꯨꯗ ꯄꯟꯊꯕ ꯇꯧꯗꯨꯅ ꯃꯐꯝꯗꯨꯗꯒꯤ ꯋꯦꯇꯤꯡ ꯁꯦꯠꯇꯨ ꯇꯝꯅ ꯄ꯭ꯔꯞ ꯄ꯭ꯔꯞ ꯆꯠꯈ꯭ꯔꯦ꯫ ꯔꯣꯃꯥꯅ, ꯅꯪꯕꯨ ꯉꯥꯎꯔꯕꯣ? ꯀꯩꯒꯤꯅꯣ ꯅꯪꯅ ꯃꯥꯏꯕ ꯄꯜꯂꯛꯂꯤꯗꯤ?" ꯄꯤꯀꯤꯅ, "ꯍꯥ, ꯃꯥꯏꯕ, ꯃꯥꯏꯕ ꯀꯩꯗꯧꯅꯕ?" ꯔꯣꯃꯥꯅ, "ꯑꯁ, ꯋꯥꯔꯤ ꯂꯥꯝ ꯌꯥꯝ ꯂꯩ ꯏꯕꯨꯡꯉꯣ꯫" ꯔꯤꯔꯤꯅ, "ꯆꯦ ꯕꯤꯀꯤ, ꯕꯤꯀꯤꯕꯨ ꯃꯐꯝꯗꯨꯗ ꯊꯤꯜꯍꯜꯂꯝꯂꯁꯤ꯫" ꯕꯤꯀꯤꯅ, "ꯌꯥꯏꯅꯦ ꯏꯆꯦ, ꯀꯥꯈꯠꯄꯤꯔꯣ, ꯑꯩ ꯗ꯭ꯔꯣꯞ ꯁꯠ ꯇꯧꯕꯤꯔꯝꯂꯒꯦ꯫" ꯔꯣꯃꯥ ꯑꯃꯗꯤ ꯂꯤꯂꯤꯁꯨ ꯃꯥꯅꯤ ꯁꯤꯠ ꯑꯗꯨꯗ ꯄꯨꯟꯅ ꯀꯥꯈꯠꯂꯦ꯫ ꯕꯤꯀꯤꯅ ꯀꯥꯔꯗꯨ ꯇꯞꯂꯤ ꯇꯞꯂꯤ ꯊꯧꯕ ꯍꯧꯏ꯫ ꯕꯤꯀꯤ ꯒꯥꯔꯤꯗꯨ ꯊꯧꯅ ꯊꯧꯅ ꯕꯤꯀꯤꯅ, "ꯀꯗꯥꯏꯗꯅꯣ ꯏꯆꯦ ꯍꯧꯖꯤꯛ ꯆꯠꯇꯣꯏꯁꯤꯕꯣ?" ꯂꯤꯂꯤꯅ, "ꯃꯥꯏꯕꯒꯤꯗꯨꯅꯤ꯫" ꯕꯤꯀꯤꯅ, "ꯑꯦ, ꯀꯅꯥ ꯀꯩꯗꯧꯕ ꯌꯥꯎꯔꯒꯦ?" ꯔꯣꯃꯥꯅ, "ꯈꯨꯑꯣ ꯁꯦꯜꯂꯣ ꯏꯕꯨꯡꯉꯣ, ꯑꯩꯈꯣꯏꯁꯨ ꯍꯟꯗꯛ ꯃꯔꯛꯁꯦ ꯂꯩꯐꯝ ꯆꯥꯐꯝ ꯇꯨꯝꯐꯝꯒ ꯑꯃꯠꯇ ꯈꯪꯗ꯭ꯔꯕꯅꯤ꯫" ꯕꯤꯀꯤꯅ, "ꯑꯗꯨꯕꯨ ꯀꯩꯒꯤꯅꯦꯒꯦ ꯏꯆꯦ?" ꯔꯣꯃꯥ ꯈꯪꯖꯕ ꯑꯃꯗꯤ ꯂꯤꯂꯤꯅ ꯊꯦꯡꯅꯖꯕ ꯍꯟꯗꯛ ꯃꯔꯛꯀꯤ ꯊꯧꯗꯣꯛ ꯀꯌꯥꯗꯨ ꯕꯤꯀꯤꯗ ꯇꯝꯂꯦ꯫ ꯋꯥꯔꯤꯁꯤꯡꯗꯨ ꯇꯥꯔꯨꯕꯗ ꯕꯤꯀꯤ ꯃꯁꯥꯗꯨ ꯇꯔꯪ ꯑꯃ ꯏꯆꯠ ꯆꯠꯄꯒꯨꯝ ꯀꯔꯤꯒꯨꯝ ꯊꯧꯔꯝꯂꯤꯕ ꯒꯥꯔꯤꯗꯨ ꯕ꯭ꯔꯦꯛ ꯈꯪꯐꯥ ꯐꯥꯗꯨꯅ ꯂꯝꯕꯤ ꯃꯌꯥꯏꯗꯨꯗ ꯈꯪꯈꯥꯝ ꯈꯥꯝꯃꯤ꯫ 19ꯁꯨꯕ ꯏꯄꯤꯁꯣꯗ ꯃꯇꯥꯡ ꯑꯁꯤꯗ ꯂꯣꯏꯁꯤꯟꯖꯔꯒꯦ꯫ ꯑꯩꯈꯣꯏꯒꯤ ꯋꯥꯔꯤ ꯑꯁꯤ ꯄꯥꯕꯤꯌꯨ, ꯂꯥꯏꯛ ꯇꯧꯕꯤꯌꯨ, ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ ꯍꯥꯏꯖꯕꯒ ꯂꯣꯏꯅꯅ ꯃꯈꯥ ꯇꯥꯕ ꯏꯄꯤꯁꯣꯗ ꯉꯥꯏꯕ ꯑꯣꯏꯅ ꯃꯌꯥꯝ ꯂꯩꯕꯤꯔꯝꯃꯨ꯫ ꯋꯥꯔꯤ ꯍꯥꯞꯆꯔꯛꯀꯦ ꯍꯥꯏꯕꯒ ꯂꯣꯏꯅꯅ ꯃꯅꯤꯄꯨꯔ ꯍꯣꯔꯔ ꯌꯨꯇꯨꯕ꯫